ꯃꯐꯝꯁꯤ ꯉꯥꯛꯅꯕ ꯍꯣꯠꯅꯕꯗ ꯃꯤꯑꯣꯏ ꯀꯌꯥꯅ ꯊꯋꯥꯏ ꯈꯨꯕꯛꯇ ꯍꯥꯞꯈꯤꯕꯅꯤ ꯃꯩꯇꯩ ꯑꯩꯈꯣꯏꯅ ꯌꯣꯛꯈꯠꯇ꯭ꯔꯗꯤ ꯀꯅꯥꯅ ꯂꯥꯛꯂꯒ ꯌꯣꯛꯈꯠꯀꯗꯧꯔꯤ ꯂꯥꯏꯅꯤꯡ ꯈꯛꯀꯤ ꯅꯠꯇꯅ ꯄꯨꯋꯥꯔꯤꯒꯤ ꯀꯥꯎꯅꯈ꯭ꯔꯕ ꯂꯃꯥꯏꯗ ꯆꯟꯗꯨꯅ ꯃꯥꯡꯈꯤꯒꯗꯧꯕꯒꯤ ꯑꯀꯤꯕ ꯂꯩꯔꯕ ꯃꯐꯝꯁꯤꯡꯒꯤ ꯃꯅꯨꯡꯗ ꯑꯃ ꯑꯣꯏꯔꯤꯕ ꯀꯣꯡꯕ ꯃꯔꯨ ꯂꯥꯏꯐꯝꯂꯦꯟꯒꯤ ꯊꯧꯔꯝ ꯑꯁꯤꯗ ꯁꯔꯨꯛ ꯌꯥꯕ ꯉꯝꯕ ꯃꯩꯇꯩ ꯏꯁꯦꯡ ꯀꯌꯥꯝ ꯌꯥꯎꯔꯤꯕꯒꯦ ꯍꯥꯏꯕꯗꯨ ꯌꯦꯡꯅꯤꯡꯂꯛꯏ ꯏꯅꯥꯠ ꯌꯣꯛꯈꯠꯄꯒꯤ ꯃꯤꯡꯗ ꯃꯔꯤꯡ ꯃꯔꯥꯡꯕ ꯊꯥꯕꯜ ꯆꯣꯡꯈꯤꯕ ꯏꯔꯩꯆꯥꯁꯤꯡ ꯏꯅꯥꯠꯀꯤꯗꯃꯛ ꯅꯨꯃꯤꯠꯁꯤꯃꯗꯤ ꯁꯔꯨꯛ ꯁꯣꯏꯗꯅ ꯌꯥꯕꯤꯌꯨ ꯂꯣꯏꯅꯅ ꯏꯅꯥꯠ ꯂꯥꯏꯅꯤꯡ ꯌꯣꯛꯈꯠꯅꯤꯡꯕ ꯏꯔꯩꯆꯥꯁꯤꯡꯁꯨ ꯑꯦꯄ꯭ꯔꯤꯜ ꯇꯥꯡ 6 ꯅꯣꯡꯃꯥꯏꯖꯤꯡ ꯅꯨꯃꯤꯠꯀꯤ ꯀꯣꯡꯕ ꯃꯔꯨ ꯂꯥꯏꯐꯝꯂꯦꯟꯒꯤ ꯊꯧꯔꯝꯁꯤ ꯁꯔꯨꯛ ꯌꯥꯃꯤꯟꯅꯁꯤ ꯃꯇꯥꯡꯁꯤꯗ ꯂꯨꯆꯤꯡ ꯄꯨꯔꯦꯜ ꯑꯃꯅ ꯂꯣꯟꯌꯥꯟ ꯌꯥꯎꯗ ꯃꯤꯅꯤꯠ 30 ꯍꯦꯟꯅ ꯀꯣꯡꯕ ꯃꯔꯨ ꯑꯃꯗꯤ ꯃꯩꯇꯩ ꯄꯨꯋꯥꯔꯤꯒꯤ ꯃꯇꯥꯡꯗ ꯃꯔꯨꯑꯣꯏꯕ ꯋꯥꯐꯝ ꯀꯌꯥ ꯐꯣꯡꯗꯣꯛꯂꯤ ꯃꯁꯤꯁꯨ ꯃꯇꯝꯁꯤꯒꯤ ꯑꯇꯥꯡꯕꯅꯤ ꯃꯤꯠꯌꯦꯡ ꯇꯥꯃꯤꯟꯅꯁꯤ ꯂꯩꯉꯥꯛꯂꯣꯟ ꯐꯥꯗꯧꯔꯤꯁꯦ ꯌꯨꯝꯕꯥꯂꯣꯟ ꯑꯃꯁꯨꯡ ꯂꯥꯏꯅꯤꯡꯂꯣꯟ ꯑꯅꯤꯁꯨ ꯐꯖꯅ ꯈꯪꯉꯕ ꯀꯂꯦꯝꯎꯏꯕꯤ ꯏꯃꯥ ꯂꯩꯃꯔꯦꯟ ꯁꯤꯗꯕꯤ ꯁꯥꯏꯑꯣꯟꯗꯣ ꯑꯗꯨꯅ ꯂꯩꯉꯥꯛꯂꯣꯟ ꯐꯥꯔꯒ ꯂꯩꯕꯥꯛꯁꯤ ꯁꯦꯝꯒꯗꯧꯕꯅꯤ ꯉꯁꯤ ꯍꯧꯔꯛꯐꯝ ꯈꯪꯗꯕꯗꯒꯤ ꯑꯩꯒꯤꯅ ꯇꯥꯟꯅꯔꯛꯄꯅꯤ ꯍꯧꯔꯛꯐꯝꯗꯤ ꯈꯨꯠꯂꯥꯏꯅ ꯁꯣꯂꯨꯁꯟ ꯄꯨꯔꯛꯄ ꯉꯝꯃꯣꯏ ꯀꯅꯥꯅ ꯄꯨꯔꯛꯀꯅꯤ ꯑꯗꯨꯗꯤ ꯅꯤꯄꯥ ꯑꯣꯏꯕꯁꯤꯡꯗꯨꯁꯨ ꯉꯝꯒꯗ꯭ꯔꯥ ꯉꯝꯃꯣꯏ ꯀꯅꯥꯅ ꯉꯝꯒꯅꯤ ꯑꯗꯨꯗꯤ ꯁꯥꯔꯤꯕ ꯁꯒꯣꯜꯁꯤꯗꯤ ꯂꯥꯟꯁꯥꯅꯤ ꯂꯥꯟꯁꯥ ꯑꯣꯏꯕꯅ ꯍꯧꯖꯤꯛ ꯂꯥꯟ ꯊꯣꯛꯏꯁꯤ ꯑꯩꯅ ꯈꯪꯉꯒ ꯍꯥꯏꯕ ꯅꯠꯇꯦ ꯃꯄꯨꯃꯥꯒꯤ ꯅꯣꯡꯗꯝꯈꯣꯟ ꯍꯥꯏꯕꯅꯤ ꯄꯥꯕꯨꯡ ꯀꯣꯡꯕ ꯃꯔꯨ ꯂꯥꯏꯐꯝꯂꯦꯟꯗ ꯄꯥꯕꯨꯡꯅ ꯆꯍꯤ 95 ꯍꯦꯟꯅ ꯊꯧꯒꯜ ꯇꯧꯕꯤꯔꯛꯄ ꯃꯇꯝꯁꯤꯗ ꯃꯐꯝꯁꯤꯒꯤ ꯏꯇꯣꯞ ꯇꯣꯞꯄ ꯋꯥꯐꯝ ꯈꯔ ꯍꯥꯏꯕꯤꯌꯣꯅ ꯍꯥꯏꯇꯥꯔꯒꯗꯤ ꯀꯔꯤ ꯑꯣꯏꯅ ꯊꯝꯕꯤꯒꯅꯤ ꯃꯇꯥꯡꯁꯤꯗꯩꯗ ꯑꯇꯤꯡꯀꯣꯡ ꯃꯔꯨ ꯁꯂꯥꯏꯔꯦꯟ ꯁꯤꯗꯕ ꯌꯨꯙꯧ ꯃꯍꯥꯛꯀꯤ ꯁꯥꯏꯑꯣꯟꯁꯤꯗꯤ ꯌꯥꯝꯈ꯭ꯔꯦ ꯁꯥꯏꯑꯣꯟ ꯃꯈꯜ ꯌꯥꯝꯃꯤ ꯁꯥꯏꯑꯣꯟ 109 ꯍꯦꯟꯅ ꯑꯣꯟꯕꯅꯤ ꯑꯗꯨꯕꯨ ꯀꯣꯡꯕ ꯃꯔꯨꯗ ꯂꯩꯔꯤꯕ ꯂꯥꯏ ꯑꯁꯤꯗꯤ ꯇꯥꯏꯕꯪ ꯃꯤꯑꯣꯏꯕ ꯑꯩꯈꯣꯏꯕу ꯁꯦꯝꯕꯤ ꯁꯥꯕꯤꯅꯕ ꯃꯤꯑꯣꯏꯕ ꯑꯩꯈꯣꯏꯗꯒꯤ ꯅꯠꯇꯅ ꯇꯦꯡ ꯄꯥꯟꯕ ꯍꯥꯏꯗꯅ ꯂꯩꯔꯤꯁꯤ ꯇꯥꯏꯕꯪ ꯄꯥꯟꯕ ꯍꯥꯏꯔꯒꯅ ꯑꯩꯈꯣꯏ ꯃꯤꯑꯣꯏꯕꯗꯅꯤ ꯇꯦꯡ ꯄꯥꯟꯕ ꯍꯥꯏꯔꯒꯗꯤ ꯑꯆꯠꯄ ꯆꯠꯇꯕ ꯊꯋꯥꯏ ꯄꯥꯟꯕ ꯑꯍꯤꯡ ꯂꯣꯏꯅꯃꯛ ꯁꯨꯞꯄꯦ ꯑꯁꯤꯅ ꯑꯇꯤꯡꯀꯣꯡ ꯃꯔꯨꯒꯤ ꯈ꯭ꯋꯥꯏꯗꯒꯤ ꯑꯩꯈꯣꯏꯕꯨ ꯁꯦꯝꯕꯤꯕ ꯂꯥꯏꯅꯤ ꯃꯍꯥꯛꯇꯤ ꯂꯥꯜꯂꯕꯁꯨ ꯀꯣꯡꯉꯦ ꯆꯨꯝꯃꯕꯁꯨ ꯀꯣꯡꯉꯦ ꯂꯥꯟꯕꯁꯨ ꯅꯠꯇꯕ ꯆꯨꯝꯕꯁꯨ ꯅꯠꯇꯕ ꯃꯥꯗꯤ ꯀꯣꯡꯗ ꯌꯥꯗꯅ ꯇꯦꯡꯕꯥꯟꯕꯒꯤꯗꯃꯛꯇ ꯀꯣꯡꯕ ꯂꯥꯏꯅꯤ ꯍꯥꯏꯗꯅ ꯏꯄꯥꯅ ꯏꯄꯨꯅ ꯊꯝꯕꯤꯔꯝꯃꯤ ꯑꯗꯨꯅ ꯃꯔꯝ ꯑꯣꯏꯔꯒ ꯑꯩꯅ ꯁꯣꯛ 1940 ꯃꯤꯌꯥꯝꯒꯤ ꯊꯧꯒꯜ ꯇꯧꯕꯅꯤ ꯍꯥꯏꯗꯅ ꯂꯥꯏꯁꯤꯒꯤ ꯊꯧꯒꯜ ꯇꯧꯕꯅꯤ ꯍꯥꯏꯗꯅ ꯃꯤꯌꯥꯝꯒꯤ ꯃꯍꯨꯠ ꯁꯤꯜꯂꯒ ꯂꯥꯏꯁꯤ ꯑꯍꯥꯟꯕꯗ ꯁꯣꯛ 1950 ꯍꯨꯞꯇ꯭ꯔꯦꯡ ꯄꯥꯈꯪꯕ ꯍꯥꯏꯅ ꯊꯧꯒꯜ ꯇꯧꯔꯝꯃꯤ ꯁꯨꯃꯥꯏꯅ ꯇꯧꯅ ꯃꯈꯜ ꯃꯊꯦꯜ ꯌꯥꯝꯅ ꯂꯥꯛꯈ꯭ꯔꯦ ꯑꯗꯨꯅ ꯂꯣꯏꯅꯅ ꯂꯥꯏꯁꯤꯒꯤ ꯍꯧꯔꯛꯐꯝ ꯑꯩꯈꯣꯏ ꯃꯤꯑꯣꯏꯕꯅ ꯀꯔꯝꯍꯥꯏꯅ ꯇꯧꯅ ꯊꯦꯡꯅꯔꯛꯈꯤꯕꯅꯣ ꯍꯥꯏꯕꯗꯨꯒꯤ ꯃꯇꯥꯡꯗꯨꯗꯤ ꯈꯥꯒꯦꯝꯕꯒꯤ ꯃꯄꯥ ꯏꯕꯨꯡꯉꯣ ꯃꯣꯡꯌꯥꯟꯕꯒꯤ ꯃꯇꯝꯗ ꯃꯣꯡꯌꯥꯟꯕꯅ ꯀꯣꯡꯕ ꯃꯔꯨ ꯂꯥꯏꯐꯝꯁꯤꯗ ꯂꯥꯏꯒꯤ ꯊꯧꯒꯜ ꯇꯧꯕꯗ 8 ꯁꯦꯟꯅ ꯋꯥꯀꯣꯡꯉꯒ ꯂꯥꯏꯒꯤ ꯊꯧꯒꯜ ꯇꯧꯕꯒꯤ ꯈꯨꯗꯝꯁꯤ ꯁꯦꯝꯈꯥꯏ ꯃꯩꯇꯩ ꯃꯌꯦꯛꯀꯤ ꯃꯣ ꯊꯥꯕ ꯁꯦꯝꯈꯥꯏꯗ ꯃꯣ ꯊꯥꯕ ꯑꯃ ꯊꯦꯡꯅꯩ ꯏꯀꯣꯝꯁꯤꯗꯒꯤ ꯑꯗꯨꯅ ꯃꯔꯝ ꯑꯣꯏꯔꯒ ꯈꯥꯒꯦꯝꯕꯒꯤ ꯃꯄꯥ ꯏꯕꯨꯡꯉꯣ ꯃꯣꯡꯌꯥꯟꯕꯒꯤ ꯃꯇꯝꯗꯒꯤ ꯀꯣꯡꯕ ꯃꯔꯨ ꯂꯥꯏꯐꯝꯁꯤ ꯁꯛ ꯈꯪꯉꯦꯅ ꯂꯧꯏ ꯑꯗꯨꯒ ꯂꯣꯏꯅꯅ ꯃꯇꯝꯗꯨꯗꯒꯤ ꯁꯛ ꯈꯪꯕꯒ ꯂꯣꯏꯅꯅ ꯂꯥꯛꯄꯁꯤꯗ ꯃꯇꯝꯒꯤ ꯅꯣꯡꯂꯩ ꯅꯨꯡꯁꯤꯠꯅ ꯀꯟꯈꯤꯕꯅ ꯍꯤꯟꯗꯨ ꯙꯔꯃꯅ ꯀꯣꯡꯕ ꯃꯔꯨꯁꯤꯕꯨ ꯀꯣꯡꯒ꯭ꯔꯨ ꯃꯍꯥꯗꯦꯕ ꯍꯥꯏꯅ ꯂꯥꯏꯒꯤ ꯊꯧꯒꯜ ꯇꯧꯈꯤ ꯀꯣꯡꯒ꯭ꯔꯨ ꯃꯍꯥꯗꯦꯕꯅ ꯂꯥꯏꯒꯤ ꯊꯧꯒꯜ ꯇꯧꯕꯁꯦ ꯃꯁꯤ ꯀꯔꯝꯕ ꯃꯇꯝꯗꯒꯤ ꯍꯣꯡꯉꯛꯀꯦꯗ ꯉꯁꯥꯏꯒꯤ ꯁꯣꯛ 1950 ꯃꯥꯏꯀꯩꯒꯤ ꯑꯍꯜ ꯂꯃꯟ ꯅꯍꯥꯔꯣꯜ ꯃꯌꯥꯝꯁꯤꯒ ꯑꯆꯧꯕ ꯋꯥꯊꯣꯛ ꯑꯃ ꯇꯧꯈꯤ ꯑꯗꯨꯒꯤ ꯋꯥꯊꯣꯛꯇꯨꯗꯒꯤ ꯍꯥꯏꯔꯤꯕ ꯀꯣꯡꯕ ꯃꯔꯨ ꯃꯍꯥꯗꯦꯕ ꯍꯥꯏꯗꯅ ꯀꯣꯡꯒ꯭ꯔꯨ ꯃꯍꯥꯗꯦꯕ ꯍꯥꯏꯕꯗꯨ ꯃꯗꯨ ꯇꯣꯛꯑꯒ ꯀꯣꯡꯕ ꯃꯔꯨ ꯂꯥꯏꯐꯝꯂꯦꯟ ꯍꯥꯏꯗꯅ ꯉꯁꯤ ꯑꯩꯈꯣꯏ ꯊꯧꯒꯜ ꯇꯧꯔꯒ ꯂꯥꯛꯏ ꯁ꯭ꯋꯥꯏ ꯐꯥꯎꯅꯤ ꯄꯥꯕꯨꯡ ꯃꯐꯝꯁꯤꯗ ꯂꯩꯔꯤꯕ ꯏꯀꯣꯝꯁꯦ ꯏꯀꯣꯝꯁꯤꯗ ꯏꯀꯣꯝ ꯑꯃꯇꯪꯗ ꯃꯥꯏꯀꯩ ꯈꯥꯏꯗꯣꯛꯅꯔꯀꯥꯟꯗ ꯑꯃꯗꯅ ꯏꯆꯥ ꯐꯪꯖꯧ ꯍꯥꯏꯕ ꯑꯃꯗꯅ ꯑꯩꯈꯣꯏꯒꯤ ꯁ꯭ꯀꯤꯟ ꯗꯤꯖꯤꯁꯀꯨꯝꯕꯁꯦ ꯀꯣꯛꯆꯧ ꯍꯥꯏꯕ ꯁꯨꯃꯥꯏꯅ ꯂꯩꯕ ꯃꯥꯜꯂꯦ ꯁꯤ ꯃꯇꯥꯡꯗ ꯈꯤꯇꯪ ꯗꯤꯇꯦꯜ ꯍꯥꯏꯕꯤꯕ ꯌꯥꯒꯗ꯭ꯔꯥ ꯌꯥꯝꯅ ꯅꯨꯡꯉꯥꯏ ꯍꯥꯏꯔꯤꯕ ꯋꯥꯐꯝꯁꯤꯗꯤ ꯌꯥꯕꯤꯔꯣꯛ ꯏꯔꯥꯠ ꯍꯥꯏꯕ ꯄꯨꯌꯥꯗꯨꯗ ꯑꯁꯨꯝꯅ ꯍꯥꯏꯔꯝꯃꯤ ꯀꯃꯣꯏ ꯂꯝꯆꯥꯒꯤ ꯃꯃꯥꯡꯗ ꯎꯒꯤ ꯃꯁꯛ ꯑꯣꯏꯅ ꯎꯔꯝꯕ ꯃꯐꯝꯁꯦ ꯃꯁꯤꯅ ꯆꯥꯗꯥ ꯅꯧꯗꯥꯜꯂꯤꯕ ꯅꯨꯡꯉꯥꯏ ꯌꯥꯏꯐꯕ ꯑꯗꯨꯒꯨꯝꯕ ꯐꯝꯊꯣꯟ ꯍꯥꯏꯗꯤ ꯃꯤꯡꯆꯠ ꯃꯤꯡ ꯐꯥꯎꯅꯕꯒꯤ ꯊꯧꯅꯤꯐꯝ ꯑꯣꯏꯔꯝꯃꯤ ꯑꯗꯨꯗꯒꯤ ꯑꯁꯥꯡꯕꯝ ꯍꯧꯖꯧꯅ ꯈꯪꯉꯝꯕ ꯂꯥꯏꯐꯝꯁꯤꯅ ꯍꯛꯆꯥꯡꯗ ꯂꯩꯅꯥ ꯇꯤꯟꯅꯥ ꯄꯛꯑꯕ
ꯑꯗꯒꯤ ꯂꯩꯊꯨꯡ ꯂꯩꯅꯥ ꯄꯥꯕ ꯑꯗꯨꯒꯨꯝꯕ ꯄꯨꯟꯁꯤ ꯃꯌꯦꯡ ꯇꯥꯔꯕ ꯁꯣꯜꯂꯕ ꯃꯇꯝꯗ ꯄꯨꯟꯁꯤ ꯆꯦꯡꯖꯦꯜ ꯅꯤꯅꯅꯕꯒꯤ ꯑꯗꯨꯒꯨꯝꯕ ꯃꯐꯝ ꯑꯣꯏꯔꯝꯃꯤ ꯑꯗꯨꯗꯒꯤ ꯃꯐꯝ ꯑꯃꯗꯅ ꯑꯉꯣꯝ ꯅꯤꯡꯊꯧꯅ ꯈꯪꯉꯝꯕ ꯂꯥꯏꯐꯝꯁꯤꯅ ꯅꯣꯡꯄꯣꯛ ꯆꯤꯡꯈꯩ ꯄꯥꯡꯕꯗ ꯂꯩꯕꯅꯤ ꯃꯍꯥꯛꯇꯤ ꯂꯩꯄꯥꯛ ꯅꯤꯡꯊꯧꯅ ꯅꯥꯔꯕ ꯃꯇꯝꯗ ꯑꯗꯨꯗ ꯏꯀꯣꯝ ꯑꯃ ꯂꯩ ꯑꯗꯨꯗꯩꯗ ꯑꯩꯈꯣꯏꯒꯤ ꯏꯁꯤꯡ ꯁꯣꯛꯑꯒ ꯍꯟꯅ ꯌꯦꯡꯉꯝꯗꯅ ꯂꯥꯛꯀꯗꯧꯕꯅꯤ ꯑꯗꯨꯒ ꯂꯩꯄꯥꯛ ꯅꯤꯡꯊꯧ ꯂꯩꯃꯕꯨ ꯂꯥꯌꯦꯡꯒꯗꯧꯕꯅꯤ ꯍꯥꯏꯕ ꯋꯥꯐꯝ ꯊꯝꯕꯤꯔꯝꯃꯤ ꯑꯗꯨꯒ ꯃꯤꯌꯥꯝꯅ ꯌꯦꯡꯕꯗꯗꯤ ꯏꯀꯣꯝ ꯄꯨꯈ꯭ꯔꯤꯗꯤ ꯑꯃꯈꯛꯇ ꯑꯣꯏ ꯑꯗꯨꯒ ꯅꯨꯡꯗ ꯂꯩꯔꯤꯕꯗꯤ ꯑꯍꯨꯝ ꯊꯣꯛꯅ ꯂꯩ ꯄꯥꯕꯨꯡ ꯑꯩꯈꯣꯏꯒꯤ ꯄꯥꯕꯨꯡꯅ ꯍꯥꯏꯕꯤꯔꯤꯕꯁꯤꯗ ꯂꯥꯏ ꯋꯥꯔꯤꯁꯨ ꯌꯥꯎꯔꯦ ꯄꯨꯋꯥꯔꯤꯒꯤ ꯇꯥꯡꯀꯛ ꯑꯃꯁꯨ ꯌꯥꯎꯔꯦ ꯑꯗꯣ ꯉꯁꯤꯒꯤ ꯑꯅꯧꯕ ꯖꯦꯅꯦꯔꯦꯁꯟꯁꯤꯅ ꯍꯥꯏꯕ ꯇꯥꯔꯦ ꯁꯤꯒꯨꯝꯕ ꯋꯥꯔꯤꯗꯤ ꯌꯨꯝꯐꯝ ꯌꯥꯎꯗꯕꯅꯤ ꯇꯥꯕ ꯅꯨꯡꯉꯥꯏꯅꯕ ꯂꯤꯅꯕ ꯋꯥꯔꯤꯅꯤ ꯍꯥꯏꯅꯕꯁꯨ ꯃꯌꯥꯝ ꯑꯃ ꯌꯥꯎꯋꯦ ꯀꯔꯤꯒꯨꯝꯕꯗꯅ ꯆꯥꯎꯈꯠꯄꯒꯤ ꯍꯥꯏꯁꯤꯔꯥ ꯅꯠꯇ꯭ꯔꯒ ꯑꯩꯈꯣꯏꯒꯤ ꯋꯦꯁꯇꯔꯟ 에듀케이션ꯒꯤ ꯃꯃꯤ ꯇꯥꯔꯕ ꯃꯤꯑꯣꯏꯁꯤꯡꯅ ꯃꯔꯨ ꯑꯣꯏꯅ ꯁꯤꯒꯨꯝꯕ ꯋꯥꯁꯦ ꯊꯥꯖꯅꯤꯡꯉꯥꯏ ꯑꯣꯏꯗꯦ ꯍꯥꯏꯅ ꯌꯦꯠꯄꯁꯨ ꯃꯌꯥꯝ ꯑꯃ ꯌꯥꯎꯋꯦ ꯃꯈꯣꯏꯗꯗꯤ ꯀꯔꯤ ꯍꯥꯏꯕꯤꯅꯤꯡꯉꯤ ꯃꯔꯨ ꯑꯣꯏꯅ ꯃꯩꯇꯩ ꯑꯣꯏꯔꯤꯕ ꯑꯗꯨꯕꯨ ꯃꯩꯇꯩ ꯂꯥꯏꯅꯤꯡꯕꯨꯗꯤ ꯅꯥꯊꯩꯔꯕ ꯃꯁꯥꯅ ꯃꯁꯥꯕꯨ ꯃꯩꯇꯩ ꯑꯣꯏꯇꯥꯔꯒꯁꯨ ꯃꯩꯇꯩ ꯂꯥꯏꯅꯤꯡꯗꯒꯤꯗꯤ ꯅꯥꯊꯩꯔꯕ ꯃꯤꯑꯣꯏꯁꯤꯡꯗ ꯀꯔꯤ ꯍꯥꯏꯕꯤꯅꯤꯡꯉꯤ ꯃꯇꯥꯡꯁꯤꯗꯤ 이ꯕꯦꯝꯃ ꯌꯥꯝꯅ ꯅꯨꯡꯉꯥꯏꯕ ꯋꯥꯐꯝꯅꯤ ꯃꯔꯝꯗꯤ ꯀꯔꯤꯒꯤꯅꯣ ꯍꯥꯏꯗ ꯌꯥꯝꯅ ꯁꯥꯡꯈ꯭ꯔꯦ ꯋꯥꯐꯝꯁꯦ ꯉꯁꯤꯒꯤ ꯃꯤꯒꯤ ꯃꯔꯣꯟꯅ ꯁꯥꯏꯟꯁ ꯍꯥꯏꯕꯅꯤ ꯑꯩꯈꯣꯏꯗꯤ ꯋꯥꯡꯉꯨꯂꯣꯟ ꯍꯥꯏꯕꯅꯤ ꯑꯗꯨꯅ ꯃꯇꯥꯡꯁꯤꯗ ꯉꯁꯤꯒꯤ ꯂꯩꯄꯥꯛꯀꯤ ꯁꯤꯠꯂꯤꯕ ꯅꯨꯡꯁꯤꯠ ꯇꯧꯔꯤꯕ ꯏꯋꯥ ꯏꯅꯤꯟꯁꯤꯒꯤ ꯃꯇꯨꯡ ꯏꯟꯅ ꯋꯥꯐꯝ ꯈꯤꯇꯪ ꯄꯟꯖꯅꯤꯡꯕ ꯇꯥꯔꯒꯗꯤ ꯑꯩꯈꯣꯏ ꯀꯣꯡꯕ ꯃꯔꯨ ꯂꯥꯏꯐꯝꯁꯤꯗ ꯑꯐꯕꯒꯤꯁꯨ ꯃꯍꯥꯛꯅ ꯄꯤ ꯐꯠꯇꯕꯒꯤꯁꯨ ꯃꯍꯥꯛꯅ ꯄꯤ ꯂꯥꯏ ꯍꯥꯏꯕꯁꯤꯗꯩꯗ ꯃꯤꯑꯣꯏꯕ ꯑꯩꯈꯣꯏꯅ ꯁꯣꯟꯅꯔꯤꯕ ꯁꯔꯣꯏ ꯉꯥꯔꯣꯏ ꯑꯄꯨꯝꯕꯤ ꯁꯣꯏꯔꯦꯡ ꯀꯁꯥ ꯍꯥꯏꯕꯁꯦ ꯂꯥꯏ ꯃꯍꯥꯛꯅ ꯁꯦꯝꯕꯅꯤ ꯂꯥꯏ ꯃꯍꯥꯛꯅ ꯁꯦꯝꯃꯤꯕ ꯑꯗꯨꯃꯥꯏꯅ ꯃꯤꯑꯣꯏꯕ ꯑꯩꯈꯣꯏꯁꯨ ꯂꯥꯏ ꯃꯍꯥꯛꯅ ꯁꯦꯝꯕꯅꯤ ꯃꯔꯝꯗꯤ ꯃꯥꯅ ꯇꯧꯕꯗꯣ ꯃꯥꯅ ꯐꯪꯕ ꯑꯣꯏꯁꯅꯨ ꯍꯥꯏꯗꯅ ꯐꯔꯦ ꯐꯅ ꯐꯕ ꯐꯠꯇ꯭ꯔꯦ ꯐꯠꯇꯅ ꯐꯕ ꯐꯠꯇꯕ ꯍꯥꯏꯗꯅ ꯑꯗꯨꯒꯤ ꯂꯤꯛꯇꯝꯇ ꯂꯩ ꯑꯗꯨꯒ ꯉꯁꯥꯏ ꯏꯕꯦꯝꯃꯅ ꯇꯥꯛꯄꯤꯈꯤꯕ ꯃꯁꯤꯗꯤ ꯆꯤꯟꯕꯨꯡ ꯋꯥꯍꯩꯅꯤ ꯑꯅꯤꯡꯕ ꯋꯥꯈꯜ ꯍꯥꯏꯔꯛꯄꯅꯤ ꯍꯥꯏꯕꯒꯤ ꯋꯥꯐꯝꯁꯤꯗꯤ ꯆꯤꯟꯗꯣꯜ ꯂꯩꯇꯣꯟꯗ ꯄꯛꯄ ꯋꯥꯍꯩꯅꯤ ꯄꯨꯝꯅꯃꯛꯁꯤꯡꯁꯦ ꯃꯍꯧꯁꯥꯒ ꯉꯁꯤꯒꯤ ꯂꯩꯔꯤꯕ ꯈꯨꯟꯅꯥꯏꯁꯤꯒꯗꯤ ꯃꯍꯧꯁꯥꯅ ꯍꯥꯠꯂꯦ ꯉꯁꯤꯒꯤ ꯂꯩꯔꯤꯕ ꯈꯨꯟꯅꯥꯏꯁꯤꯗꯤ ꯃꯤꯒꯤ ꯃꯔꯣꯟꯅ ꯁꯥꯏꯟꯁ ꯍꯥꯏꯕꯅꯤ ꯑꯗꯨꯒ ꯃꯍꯧꯁꯥ ꯍꯥꯏꯕꯁꯤꯗꯤ ꯍꯧꯔꯛꯂꯣꯟꯒꯤ ꯄꯣꯠꯅꯤ ꯁꯤꯒꯤ ꯃꯇꯥꯡꯁꯤꯗ ꯃꯍꯧꯁꯥ ꯍꯥꯏꯕꯁꯤꯗ ꯌꯦꯜꯍꯧꯉꯩ ꯍꯥꯏꯔꯒꯗꯤ ꯑꯃꯨꯛꯁꯨ ꯌꯥꯝꯅ ꯅꯧꯊꯕ ꯂꯥꯛꯏ ꯑꯗꯨꯅ ꯃꯇꯥꯡ ꯑꯁꯤꯗꯩꯗ ꯄꯟꯅꯤꯡꯕ ꯋꯥꯐꯝꯗꯤ ꯌꯥꯝꯅ ꯁꯥꯡꯈ꯭ꯔꯦ ꯑꯗꯨꯅ ꯃꯔꯝ ꯑꯣꯏꯔꯒ ꯑꯩꯈꯣꯏ ꯉꯁꯤ ꯀꯣꯡꯕ ꯃꯔꯨꯗ ꯂꯩꯔꯤꯕ ꯋꯥꯐꯝꯁꯤꯗꯤ ꯋꯥꯍꯩ ꯑꯃꯅ ꯁꯛꯂꯣꯟ ꯑꯃꯅ ꯑꯍꯨꯝ ꯃꯔꯤ ꯊꯣꯛꯏ ꯈꯨꯗꯝ ꯑꯌꯨꯛ ꯅꯨꯡꯊꯤꯟ ꯅꯨꯡꯗꯥꯡ ꯑꯍꯨꯝꯁꯤꯅ ꯄꯨꯟꯁꯤꯜꯂꯒ ꯅꯣꯡꯃ ꯑꯣꯏ ꯑꯗꯨꯗꯤ ꯅꯣꯡꯃꯁꯤꯒ ꯃꯔꯤ ꯑꯣꯏ ꯑꯗꯨꯗꯤ ꯋꯥꯐꯝꯁꯤ ꯏꯄꯨꯅ ꯊꯝꯕꯤꯕ ꯋꯥꯐꯝꯁꯦ ꯌꯥꯝꯅ ꯂꯨꯕ ꯌꯥꯝꯅ ꯍꯛꯄ ꯋꯥꯐꯝ ꯑꯃ ꯑꯣꯏꯅ ꯋꯥꯍꯩ ꯑꯃꯅ ꯑꯍꯨꯝ ꯃꯔꯤ ꯊꯣꯛꯑꯒ ꯆꯠꯄꯅꯤꯅ ꯄꯥꯎꯔꯧ ꯄꯥꯎꯈꯣꯡꯗꯨ ꯍꯟꯕ ꯉꯝꯗꯗꯅ ꯑꯩꯒꯨꯝꯕ ꯑꯁꯣꯟꯕ ꯑꯄꯪꯕ ꯑꯣꯏꯕꯗꯒꯤ ꯄꯪꯍꯥꯏ ꯍꯥꯏꯈꯤꯕꯅꯦꯅ ꯃꯌꯥꯝꯅ ꯂꯧꯕꯤꯕ ꯌꯥꯏ ꯊꯤꯔꯨꯔꯒꯗꯤ ꯃꯁꯤꯗꯤ ꯂꯦꯡꯕ ꯌꯥꯗꯕ ꯋꯥꯐꯝ ꯉꯥꯛꯇ ꯑꯣꯏꯅ ꯇꯧꯏ ꯑꯗꯨꯅ ꯃꯔꯝ ꯑꯣꯏꯔꯒ ꯉꯁꯤ ꯄ꯭ꯔꯃꯥꯟ ꯇꯧꯖꯕꯒꯤ ꯋꯥꯅꯤ ꯑꯌꯨꯛꯀ ꯅꯨꯡꯊꯤꯟꯒ ꯅꯨꯡꯗꯥꯡꯒꯁꯤꯅ ꯅꯣꯡꯃ ꯍꯥꯏꯕꯁꯤ ꯃꯩꯒ ꯏꯁꯤꯡꯒ ꯅꯨꯡꯁꯤꯠꯀ ꯑꯍꯨꯝꯁꯦ ꯇꯣꯉꯥꯟ ꯂꯩꯔꯒꯗꯤ ꯁꯛꯂꯣꯟ ꯁꯛꯇꯝ ꯑꯃꯇ ꯁꯥꯒꯠꯄ ꯌꯥꯗꯦ ꯑꯍꯨꯝꯁꯤꯒꯤ ꯃꯇꯤꯛ ꯃꯌꯥꯏꯗꯣ ꯍꯦꯛ ꯄꯨꯜꯂꯀꯥꯟꯗꯨꯗꯗꯤ ꯀꯩꯒꯨꯝꯕ ꯁꯛꯂꯣꯟ ꯁꯛꯇꯝ ꯑꯃ ꯎꯕ ꯐꯪꯉꯤꯕ ꯑꯗꯨꯃꯥꯏꯅ ꯑꯌꯨꯛꯀ ꯅꯨꯡꯊꯤꯟꯒ ꯅꯨꯡꯗꯥꯡꯒ ꯄꯨꯟꯁꯤꯜꯂꯒ ꯅꯣꯡꯃ ꯁꯥꯕꯗꯣ ꯑꯗꯨꯃꯥꯏꯅ ꯇꯦꯡꯕꯥꯡ ꯃꯄꯨꯅ ꯁꯦꯝꯕꯤꯔꯝꯃꯤ ꯄꯥꯕꯨꯡ ꯑꯩꯈꯣꯏꯒꯤ ꯍꯟꯗꯛꯀꯤ ꯑꯦꯄ꯭ꯔꯤꯜꯒꯤ ꯇꯥꯡ 6ꯇ ꯄꯥꯡꯊꯣꯛꯀꯗꯧꯔꯤꯕ ꯀꯣꯡꯕ ꯃꯔꯨ ꯂꯥꯏꯐꯝꯂꯦꯟꯒꯤ ꯊꯧꯔꯝ ꯑꯁꯦ ꯀꯔꯤꯅꯣ ꯈꯤꯇꯪ ꯁꯝꯂꯞꯅ ꯍꯥꯏꯕꯤꯌꯨ ꯍꯟꯗꯛꯀꯤ ꯀꯣꯡꯕ ꯃꯔꯨ ꯂꯥꯏꯐꯝꯒꯤ 9ꯅꯤ ꯄꯥꯟꯕꯅꯤ ꯅꯣꯡꯃꯥꯏꯖꯤꯡ ꯅꯨꯃꯤꯠꯁꯦ ꯁꯖꯤꯕꯨ ꯊꯥꯒꯤ 8ꯅꯤ ꯄꯥꯟꯕꯗ ꯀꯣꯡꯕ ꯂꯩꯊꯣꯡ ꯐꯥꯠꯄ ꯁꯖꯤꯕꯨ ꯂꯩꯈꯣꯟ ꯐꯨꯟꯕ ꯃꯤꯔꯦꯟ ꯄꯥꯕꯣ ꯂꯣꯟꯕ ꯍꯥꯏꯗꯅ ꯏꯄꯨꯅ ꯊꯝꯕꯤꯔꯝꯃꯤ ꯁꯤꯒꯤ ꯂꯣꯟꯁꯤ ꯄꯥꯡꯗꯕ ꯑꯩꯅ ꯊꯤꯖꯔꯨꯕ ꯃꯇꯝꯗ ꯂꯣꯟꯊꯩ ꯂꯣꯟꯌꯥꯟ ꯑꯣꯏꯔꯝꯃꯤ ꯑꯁꯦꯡꯕꯗꯤ ꯑꯣꯏꯗꯦ ꯍꯥꯏꯅ ꯑꯍꯟꯁꯤꯡꯅ ꯇꯥꯛꯄꯤꯔꯝꯃꯤ ꯀꯅꯥꯅ ꯇꯥꯛꯄꯤꯔꯝꯃꯤ ꯂꯥꯏ ꯑꯣꯏꯈ꯭ꯔꯕ ꯋꯥꯏꯈꯣꯡꯗꯒꯤ ꯇꯥꯔꯥꯎꯒꯤ ꯑꯍꯟ ꯈꯨꯔꯥꯏꯖꯝ ꯊꯝꯕꯧꯅ ꯍꯥꯏꯔꯝꯃꯤ ꯀꯣꯡꯕ ꯂꯩꯊꯣꯡ ꯐꯥꯠꯄ ꯁꯖꯤꯕꯨ ꯂꯩꯈꯣꯟ ꯐꯨꯟꯕ ꯃꯤꯔꯦꯟ ꯄꯥꯕꯣ ꯂꯣꯟꯕ ꯍꯥꯏꯕꯁꯤꯗꯤ ꯃꯃꯥꯅ ꯄꯣꯛꯄꯗ ꯑꯣꯏꯔꯦ ꯇꯦꯡꯕꯥꯟꯕ ꯑꯣꯏꯗꯦ ꯇꯦꯡꯕꯥꯟꯕ ꯇꯥꯏꯕꯪ ꯄꯥꯟꯕꯗꯅꯤ ꯑꯗꯨꯗꯤ ꯇꯦꯡꯕꯥꯟꯕ ꯑꯣꯏꯅꯅꯕꯒꯤꯗꯃꯛꯇꯗꯤ ꯀꯣꯔꯧ ꯅꯣꯡꯊꯣꯡ ꯍꯥꯡꯕ ꯁꯖꯤꯕꯨ ꯂꯥꯌꯦꯟ ꯇꯥꯏꯕ ꯃꯤꯔꯦꯟ ꯊꯋꯥꯏ ꯂꯥꯛꯄ ꯍꯥꯏꯗꯅ ꯍꯥꯏꯒꯗꯧꯕꯅꯤ ꯑꯗꯨꯅ ꯃꯔꯝ ꯑꯣꯏꯔꯒ ꯑꯆꯠꯄ ꯆꯠꯇꯕ ꯊꯋꯥꯏ ꯄꯥꯟꯕ ꯄꯨꯝꯅꯃꯛꯄꯨ ꯁꯨꯞꯄꯤ ꯍꯥꯏꯗꯅ ꯇꯦꯡꯕꯥꯟꯕ ꯍꯥꯏꯕꯅꯤ ꯍꯥꯏꯗꯅ ꯑꯍꯟꯗꯨꯅ ꯇꯥꯛꯄꯤꯔꯝꯕꯒꯤ ꯃꯇꯨꯡ ꯏꯟꯅ ꯍꯟꯗꯛ ꯁꯖꯤꯕꯨꯒꯤ 8ꯅꯤ ꯄꯥꯟꯕ ꯊꯥꯡꯖ ꯅꯨꯃꯤꯠꯁꯤꯗ ꯂꯥꯏꯊꯧ ꯄꯥꯡꯅꯤꯡꯕꯅꯤ ꯑꯗꯨꯕꯨ ꯃꯇꯝꯒꯤ ꯏꯋꯥ ꯏꯅꯤꯟꯅ ꯀꯟꯈꯤꯕꯅ
ꯑꯩꯈꯣꯏ ꯆꯪꯕ ꯌꯥꯗ ꯁꯖꯤꯕꯨꯒꯤ ꯅꯣꯡ ꯄꯥꯟꯕꯗ ꯐꯤ ꯍꯣꯡꯕ ꯆꯪꯒꯗꯕꯗꯣ ꯆꯪꯕ ꯌꯥꯈꯤꯗ꯭ꯔꯦ ꯒꯃꯦꯟꯅ ꯑꯉꯝ ꯑꯊꯧꯁꯤꯡꯅꯁꯨ ꯈꯨꯗꯣꯡꯊꯤꯕ ꯊꯣꯛꯑꯒꯗꯤ ꯅꯨꯡꯉꯥꯏꯔꯣꯏ ꯍꯥꯏꯅ ꯇꯥꯛꯄꯤꯔꯛꯄꯗꯒꯤ ꯅꯤꯄꯥꯅꯤ ꯄꯥꯟꯕ ꯅꯣꯡꯃꯥꯏꯖꯤꯡ ꯅꯨꯃꯤꯠꯁꯤꯗ ꯄꯨꯟꯅ ꯄꯥꯡꯊꯣꯛꯅꯕ ꯆꯔꯩ ꯐꯤ ꯍꯣꯡꯕ ꯂꯥꯏꯒꯤ ꯂꯥꯏꯊꯧ ꯄꯥꯡꯕ ꯃꯤꯌꯥꯝꯗ ꯊꯧꯅꯤ ꯃꯤꯌꯥꯝꯁꯤꯒꯤ ꯍꯥꯏꯕꯗꯤ ꯃꯤꯌꯥꯝꯁꯤꯗ ꯅꯨꯃꯤꯠ 8ꯅꯤꯒꯤ ꯃꯅꯨꯡꯗ ꯄꯣꯛꯄꯅꯤ 8ꯅꯤꯒꯤ ꯃꯅꯨꯡꯗ ꯂꯣꯏꯅ ꯆꯥꯎꯔꯛꯄꯅꯤꯅ 8ꯅꯤꯁꯤ ꯍꯥꯏꯗꯩꯗ ꯅꯣꯡꯃꯥꯏꯖꯤꯡ ꯅꯨꯃꯤꯠꯁꯤꯗ ꯀꯣꯡꯕ ꯃꯔꯨ ꯂꯥꯏꯐꯝꯒꯤ ꯏꯙꯧ ꯑꯇꯤꯡꯀꯣꯡ ꯃꯔꯨ ꯁꯂꯥꯏꯔꯦꯟ ꯁꯤꯗꯕꯒꯤꯁꯨ ꯆꯪꯁꯤꯜꯂꯒ ꯍꯩꯔꯥꯡ ꯂꯩꯔꯥꯡ ꯊꯦꯟꯖꯔꯒ 8 ꯁꯦꯟꯅ ꯆꯦꯡꯕꯤ ꯆꯦꯡꯕꯥ ꯍꯥꯏꯔꯒ ꯆꯦꯡꯕꯤ ꯆꯦꯡꯕꯥ ꯍꯥꯏꯔꯒ 8 ꯁꯦꯟꯅ ꯋꯥꯀꯣꯡꯖꯔꯒ ꯄꯨꯟꯁꯤ ꯅꯨꯡꯁꯥꯡꯕ ꯅꯤꯅꯅꯕꯒꯤ ꯊꯧꯔꯝꯁꯦ ꯃꯁꯤ ꯄꯥꯡꯁꯤ ꯍꯥꯏꯅ ꯈꯟꯅꯕꯒꯤ ꯃꯇꯨꯡ ꯏꯟꯅ ꯂꯥꯏ ꯍꯥꯛꯇꯛꯇꯒꯤꯁꯨ ꯍꯧꯅ ꯈꯜꯂꯒ ꯂꯥꯛꯄ ꯍꯧꯖꯤꯛ ꯍꯧꯖꯤꯛꯁꯨ ꯂꯥꯛꯄ ꯑꯗꯨ ꯃꯇꯝꯒꯤ ꯃꯇꯨꯡ ꯏꯟꯅ ꯆꯩꯁꯥꯡꯁꯤꯅ ꯁꯖꯤꯕꯨ ꯊꯥꯁꯤꯒꯤ ꯅꯣꯡꯃ ꯄꯥꯟꯕꯗꯒꯤꯅ ꯁꯖꯤꯕꯨ ꯊꯥ ꯂꯣꯏꯕ ꯐꯥꯎꯁꯦ ꯅꯣꯡꯃꯥꯏꯖꯤꯡ 4ꯔꯛ ꯐꯪꯕ ꯌꯥꯎꯏ 5ꯔꯛ ꯐꯪꯕ ꯌꯥꯎꯏ ꯁꯤ ꯑꯩꯈꯣꯏ ꯅꯣꯡꯃꯥꯏꯖꯤꯡ ꯈꯨꯗꯤꯡꯒꯤ ꯃꯤꯄꯨꯝ ꯈꯨꯗꯤꯡꯃꯛ ꯂꯣꯏꯅ ꯂꯥꯛꯑꯒ ꯊꯧꯅꯤꯕꯅꯤ ꯏꯀꯣꯝꯁꯤꯗ ꯂꯥꯛꯑꯒ ꯏꯀꯣꯝꯁꯤꯗ ꯏꯔꯨꯞꯄꯁꯤꯗꯩꯗ इसिंग नाम नमरंग कायदे लाइनांग नाक्तनी मी लिसिंग कयाना लुपदगी लाइनांग थोक थोक तारबदा लुपुरगा काखलकबदा लाइनांग अखोगी हुमांग जिना मंगोन वावगी वाफम लेते अदु यावना मियामना थाजनै अदुगा लोइनाना मापांगन सोलबा सोर चनिंग चमांग सो समनदना लाबा मिदो कोंगो मरु इकोमगी इधौगी जे थावनिरो चखिबदा सनाव तानाबु ngame हाइबसे खा पोसंगम लरिबा बीरा हाइदुना तामे आई इमेमना ओवी अदुगा लोइनाना सुमाइना लाखिबसि मतुना हंदक लाकदोइबा थबकसिगिदि टेंगबानबगी मपुना सिलैबा नुसित सेंबिरिबा सिगी मतुंगिना अखोई मसेन मक्तदा हौरफम खंगदना मलममुनदर लेरे मसी मतंग साइदा खेदंग सांगतोगा हाइनेंगे अखोई खुलाइना सोल्यूशन पुरपुंगमो कनाना पुरकनी अदुदि निपा ओइबनि सिंगदु सुंगमगदरा ngamo कनाना ngमगनि अदुदि ममा ओइबि सिंसिना लाइनिंगलोन फजन खंगबा युम्बालोन फजन खंगबा लाइनिंगलोन युम्बालोन अनि खंगना लेबाक लेंगाक लोन दुबु ताइरगदि लेबाक सि इंगना तपना ओइबा ngमगनि हाइबोगी इपाइपुकी पाउलो थम्बिरमि मरमदुना हंदक सिंगो तिंकोंग मरु सालाइने सिदबा कोंगो मरु इधौगी जगा सिदा चंगसलगा अखोइना लेजबा अंगमबा 8 सेन नवाकोंग जरगा चेंबा चेंबी हैरगा हैरांग लेरांग थेलगा सिंगो मोदा थौनिरगा तांगबानबगी याइफाबो ओइनना पिबियो हाइजना थौरमसि पांगनबगी दमता पांगथोकनबगी लेबाकी अंगम मथौसिंगी अयाबा यावना हाइबो वाफमसि पांगथोक सेन थानजबनी पाबुंग ममांग चाहिदजु मपानबदा पांगथोकिबा थौरमदो होय अखोइजु यावजा हवे मतमदुदजु आसाम राइफलना दगी मणिपुर पुलिसना थौरकाना nga akanda onthokpa mawong amada pangthokre aduju thauramdo mapung phana thamoi pena loidringaida lonjalo na khoije hoidore literally ado hantakki jidi mamangi dunana lengak leiringai matamni haujiti lengak leitre president rule gi hoi lengak mukhalamane siju president rule lere matamjida di ahung bakari ubige matamjida angam basing lebake wayan thaudari ba angam basing so siga khoi wari sana jabadati tha amagi manungda nomaijing mari mangarak se tawroidobani na nong bam su tawdrabani na numisimedi ayu angan badagi numita bawsidi losallo haibagi ofum natana numine hek miyam na laingi di lathawun si pangthokpada angam mathawsina ju mateng pangbini haibagi ofum amdi thambirei adubu hayeng thorokanda khangbu tare Babung amuksu maigai somda lairiba Meitei khun-ngakpa singi oina haiba tare loinma khulai akhoi pisingare lengakta pikhat khare akhoi romgi khulai singje aduga maigai asomgi di pikhathe suisu de wafam kaya ma hainari matang jida kanogi mapugi thaugal chathabiriba pabungda akibadi amata leitabra matang si nan lamtagi थादा अखोई लाइगी सरoi खांगबो लाइगी थौरम चंगे लाइगी थौरम चंगबो सिदा लाइगी थौरम पांगथोना बो होनर पस्ता होनरिंगेगी तंजा सिदा कनोंमै मखोन थोकी नोनो खोन तारे निपान थोकी अदुबु लाइसिना सेमबनिना नोंमै मखोन तारगा मियोइबना पाखलोइदबु कना लेगी अदुबु इसाजी नाउसिंग मैमदुदी लोइसलेसे हाइरै अदुबु नखोइना लोइसलेसे दो हे याबनते मपु माइनोंग दम गोला कनी हाइदना लाइदु पुंगिंग द बारै चेन निजरगा पुंगिंग लैताना लोइसलगा अदमाइना थोलकी अदुना हंदकी पोसिसु मखोइना
ꯈꯨꯠꯂꯥꯏ ꯄꯤꯈꯠꯀꯦꯔꯥ ꯄꯤꯈꯠꯂꯣꯏꯔꯥ ꯃꯣꯏꯅ ꯇꯧꯅꯤꯡꯗ ꯇꯧꯔꯛꯄꯅꯤꯅ ꯑꯩꯈꯣꯏ ꯀꯔꯤ ꯍꯥꯏꯅꯤ ꯃꯁꯤꯗꯤ ꯑꯉꯥꯡ ꯃꯤꯔꯣꯟ ꯇꯥꯗꯕꯒ ꯄꯥꯡꯈꯛ ꯑꯣꯏꯕꯅꯤꯅ ꯑꯩꯈꯣꯏ ꯇꯝꯕ ꯉꯝꯗ꯭ꯔꯦ ꯑꯗꯨ ꯂꯩꯕꯥꯛ ꯃꯄꯨ ꯑꯃꯗꯤ ꯇꯦꯡꯋꯥ ꯃꯄꯨꯒꯤ ꯊꯧꯖꯥꯜꯒꯤ ꯃꯈꯥ ꯄꯣꯟꯅ ꯑꯩꯈꯣꯏ ꯂꯥꯏꯐꯝꯁꯦ ꯃꯁꯤ ꯇꯉꯥꯏ ꯐꯗꯅ ꯄꯥꯡꯊꯣꯛꯅꯕꯗꯤ ꯊꯧꯔꯥꯡ ꯑꯩꯈꯣꯏ ꯇꯧꯔꯤ ꯁꯤꯒꯤ ꯃꯇꯥꯡꯁꯤꯗ ꯂꯩꯕꯥꯛ ꯃꯤꯌꯥꯝꯅꯁꯨ ꯃꯇꯝ ꯆꯥꯅ ꯂꯥꯛꯄꯤꯔꯒ ꯂꯥꯏꯒꯤ ꯊꯧꯔꯝꯁꯤꯗꯁꯨ ꯌꯥꯎꯕꯤꯅꯅꯕ ꯑꯃꯗꯤ ꯊꯧꯅꯤꯃꯤꯟꯅꯕ ꯍꯥꯏꯕꯁꯦ ꯃꯁꯤ ꯄꯥꯝꯃꯤ ꯄꯥꯕꯨꯡ ꯊꯧꯔꯝꯁꯦ ꯄꯨꯡ ꯀꯌꯥ ꯑꯗꯥꯏꯗꯒꯤ ꯍꯧꯒꯅꯤ ꯅꯨꯃꯤꯠꯁꯤꯗꯤ ꯑꯌꯨꯛꯀꯤ ꯄꯨꯡ 6ꯇꯒꯤ ꯑꯩꯈꯣꯏ ꯂꯥꯏꯐꯝꯗ ꯌꯧꯔꯒ ꯂꯥꯏꯒꯤ ꯊꯧꯔꯝ ꯄꯥꯡꯕ ꯄꯥꯝꯃꯤ ꯃꯔꯝꯗꯤ ꯀꯔꯤꯒꯤꯅꯣ ꯂꯥꯏꯒꯤ ꯖꯒꯥꯁꯤꯗ ꯌꯥꯝꯅ ꯃꯣꯠꯅ ꯂꯩꯔꯦ ꯍꯥꯏꯕꯗꯤ ꯎꯅꯥꯁꯤꯡꯅ ꯃꯇꯝ ꯀꯌꯥ ꯁꯥꯡꯅ ꯆꯪꯉꯛꯇ꯭ꯔꯕꯅꯤꯅ ꯁꯣꯡꯗꯨꯅ ꯂꯩꯔꯦ ꯃꯁꯤ ꯁꯦꯡꯗꯣꯛ ꯈꯣꯡꯗꯣꯛꯄꯒꯤ ꯃꯇꯝ ꯑꯃ ꯆꯪꯒꯅꯤ ꯑꯗꯒꯤ ꯇꯉꯥꯏ ꯐꯗꯅ ꯂꯥꯏꯒꯤ ꯊꯕꯛ ꯇꯧꯕꯗ ꯂꯥꯏꯁꯦ ꯏꯁꯤꯡ ꯌꯥꯎꯗꯕ ꯌꯥꯔꯣꯏ ꯂꯥꯏꯁꯦ ꯏꯁꯤꯡꯁꯤ ꯂꯧꯅꯅ ꯍꯣꯠꯅꯔꯛꯄꯗ ꯍꯧꯖꯤꯛꯇꯤ ꯏꯀꯪ ꯊꯥ ꯑꯣꯏꯔꯦ ꯏꯁꯤꯡ ꯏꯆꯦꯜ ꯋꯥꯠꯂꯕꯅꯤꯅ ꯑꯗꯨꯒꯤ ꯏꯁꯤꯡ ꯏꯆꯦꯜꯁꯤꯁꯨ ꯊꯤꯕꯒ ꯂꯣꯏꯅꯅ ꯈꯔ ꯉꯟꯅ ꯆꯪꯗ꯭ꯔꯒꯗꯤ ꯂꯥꯏꯒꯤ ꯊꯧꯔꯝꯁꯤ ꯅꯨꯡꯉꯥꯏꯒꯗꯧꯕ ꯃꯥꯟꯗꯦ ꯈꯔ ꯉꯟꯅ ꯆꯪꯕ ꯄꯥꯝꯃꯤ ꯄꯥꯕꯨꯡ ꯃꯩꯇꯩ ꯑꯃ ꯑꯣꯏꯅ ꯃꯥꯡꯗ ꯎꯔꯤꯕ ꯃꯤꯠꯅ ꯍꯦꯛ ꯎꯕꯗꯗꯤ ꯂꯩꯔꯤꯕꯅꯤ ꯃꯐꯝꯁꯦ ꯌꯥꯝ ꯊꯥꯞꯄ ꯃꯩꯇꯩ ꯂꯥꯏꯐꯝꯁꯤꯃꯛꯇꯗ ꯃꯩꯇꯩꯅ ꯆꯪꯕ ꯉꯝꯃꯛꯇꯕ ꯍꯥꯏꯁꯦ ꯃꯩꯇꯩꯁꯤꯡꯁꯦ ꯀꯌꯥꯝ ꯇꯣꯜꯂꯒꯦ ꯍꯥꯏꯕꯒꯤ ꯃꯃꯤꯗꯨꯝꯗꯤ ꯌꯥꯝ ꯆꯥꯎꯅ ꯇꯥꯔꯦꯅ ꯈꯟꯖꯩ ꯍꯣꯏ ꯄꯥꯕꯨꯡꯅ ꯍꯥꯏꯕꯤꯔꯤꯕ ꯋꯥꯐꯝꯁꯤꯒꯤ ꯃꯇꯨꯡ ꯏꯟꯅ ꯃꯤꯌꯥꯝꯅ ꯇꯥꯕꯤꯗꯨꯅ ꯃꯔꯨꯑꯣꯏꯅ ꯃꯩꯇꯩ ꯂꯥꯏꯅꯤꯡꯕꯨ ꯌꯣꯛꯈꯠꯄꯤꯅꯤꯡꯕ ꯑꯃꯗꯤ ꯃꯩꯇꯩꯁꯤꯡꯕꯨ ꯅꯨꯡꯁꯤꯕꯤꯕ ꯌꯦꯜꯍꯧ ꯐꯨꯔꯨꯞꯀꯤ ꯏ ꯃꯔꯤ ꯍꯦꯟꯅ ꯆꯦꯠꯁꯤꯜꯍꯟꯅꯤꯡꯕ ꯃꯤꯑꯣꯏ ꯈꯨꯗꯤꯡꯃꯛꯅ ꯄꯥꯕꯨꯡꯅ ꯍꯥꯏꯕꯤꯔꯤꯕ ꯋꯥꯐꯝ ꯑꯁꯦ ꯕꯥꯇꯣꯟ ꯑꯣꯏꯅꯅꯦ ꯈꯟꯕꯤꯔꯀꯥꯟꯗ ꯁꯨꯡꯁꯣꯏ ꯁꯣꯏꯗꯅ ꯁꯔꯨꯛ ꯌꯥꯕꯤꯒꯅꯤ ꯍꯥꯏꯕꯒꯤ ꯊꯥꯖꯕꯁꯨ ꯀꯦ ꯄ꯭ꯔꯗꯛꯁꯟꯒꯤꯔꯣꯝꯗꯒꯤ ꯊꯝꯖꯔꯤ ꯍꯧꯖꯤꯛ ꯃꯆꯥ ꯏꯕꯦꯝꯃꯅ ꯍꯥꯏꯈꯤꯕ ꯑꯩꯈꯣꯏ ꯃꯩꯇꯩꯁꯤ ꯌꯥꯝꯅ ꯇꯣꯟꯕ ꯌꯥꯝꯅ ꯄꯥꯡꯗꯕ ꯑꯣꯏꯅ ꯎꯔꯤꯕꯁꯦ ꯃꯁꯤ ꯃꯌꯥꯝꯅ ꯉꯜꯂꯤꯉꯩ ꯃꯇꯝꯗ ꯑꯍꯟꯁꯤꯡꯅ ꯃꯇꯝ ꯈꯣꯡꯂꯩꯒꯤ ꯃꯇꯨꯡ ꯏꯟꯅ ꯍꯥꯏꯔꯝꯃꯤ ꯂꯧ ꯃꯄꯨ ꯌꯣꯡꯅ ꯇꯥꯜꯂꯔꯅꯤ ꯍꯥꯏ ꯅꯪꯅ ꯂꯩꯔꯤꯕ ꯏꯁꯥꯒꯤ ꯏꯄꯣꯠꯇꯨꯕꯨ ꯏꯁꯥꯅ ꯅꯤꯡꯇꯝꯅ ꯆꯪꯕ ꯉꯝꯖꯗꯕꯁꯦ ꯃꯁꯤꯕꯨ ꯂꯧ ꯃꯄꯨ ꯀꯧꯏ ꯑꯗꯣ ꯇꯥꯜꯂꯛꯏꯁꯤ ꯀꯅꯥꯅ ꯌꯣꯡ ꯍꯥꯏꯗꯤ ꯉꯁꯤꯒꯤ ꯇꯝꯅꯔꯥꯏ ꯑꯣꯏꯔꯕ ꯑꯗꯨꯒꯨꯝꯕ ꯁꯤꯡꯗꯨꯅ ꯑꯩꯈꯣꯏꯕꯨ ꯇꯥꯜꯂꯛꯄꯅꯤ ꯃꯁꯤ ꯃꯇꯝ ꯈꯣꯡꯂꯩꯅ ꯍꯥꯏꯔꯝꯃꯦ ꯑꯗꯨꯅ ꯃꯔꯝ ꯑꯣꯏꯔꯒ ꯃꯇꯥꯡꯁꯤꯗ ꯑꯩꯅ ꯍꯥꯏꯅꯤꯡꯕ ꯂꯥꯏꯐꯝꯁꯤꯒ ꯃꯔꯤ ꯂꯩꯅꯅ ꯑꯩꯅ ꯍꯥꯏꯅꯤꯡꯕꯗꯤ ꯏꯅꯤꯡꯊꯧ ꯕꯨꯙꯆꯟꯗ꯭ꯔ ꯃꯍꯥꯔꯥꯖꯅ ꯁꯣꯛ 1998ꯗ ꯀꯪꯂꯥꯗ ꯃꯥꯂꯦꯝꯒꯤ ꯄꯥꯐꯟ ꯆꯤꯡꯈꯠꯂꯝꯃꯤ ꯊꯋꯥꯟꯒꯤ 28 ꯄꯥꯟꯕꯗ ꯑꯁꯦ ꯅꯨꯡꯗ ꯂꯩꯔꯤꯕ ꯑꯍꯟꯁꯤꯡꯗꯨꯅ ꯈꯪꯉꯒ ꯆꯤꯡꯈꯠꯂꯝꯃꯤ ꯃꯤꯌꯥꯝꯅ ꯇꯧꯋꯦꯅ ꯑꯩꯈꯣꯏꯅ ꯃꯥꯂꯦꯝ ꯄꯥꯐꯟꯗꯨ ꯆꯤꯡꯈꯠꯄꯒꯤ ꯋꯥꯅꯤ ꯅꯨꯡꯗ ꯂꯩꯔꯤꯕ ꯄꯣꯠꯇꯨ ꯑꯩꯈꯣꯏ ꯈꯪꯗ꯭ꯔꯦ ꯑꯅꯤꯁꯨꯕꯗ ꯆꯤꯡꯁꯨꯕꯝ ꯃꯀꯥꯕ ꯅ ꯃꯩꯇꯩ ꯅꯦꯁꯅꯦꯜ ꯐꯟ ꯍꯥꯏꯗꯅ ꯁꯣꯛ 1963 ꯑꯗꯨꯋꯥꯏꯗꯒꯤ ꯌꯨꯝꯊꯣꯡ ꯈꯨꯗꯤꯡꯃꯛ ꯃꯆꯨ ꯇꯔꯦꯠꯀꯤ ꯐꯤꯂꯥꯡ ꯊꯦꯠꯍꯟꯈꯤ ꯑꯁꯤꯅ ꯀꯅꯥꯅꯣ ꯍꯥꯏꯕꯁꯨ ꯑꯩꯈꯣꯏ ꯈꯪꯗꯦ ꯃꯤꯅ ꯇꯧꯅꯩꯑꯅ ꯑꯗꯨꯝ ꯇꯧꯔꯨꯅ ꯏꯜꯂꯒ ꯂꯥꯛꯑꯦ ꯑꯗꯨ ꯍꯟꯗꯛ ꯀꯨꯀꯤ ꯂꯥꯟ ꯂꯣꯏꯁꯜꯂꯝꯗꯥꯏ ꯆꯍꯤ ꯑꯃ ꯍꯦꯜꯂꯛꯄ ꯍꯥꯏꯇꯥꯔꯦ ꯑꯗꯩꯗ ꯁꯅꯨꯈꯥ ꯕꯤꯌꯣꯄ꯭ꯔꯇꯦꯁꯅ ꯏꯟꯇ꯭ꯔꯤꯝ ꯀꯥꯎꯟꯁꯤꯜꯒꯤ ꯄꯥꯈꯪꯕ ꯏꯙꯧ ꯄꯥꯈꯪꯕ ꯄꯥꯐꯟ ꯇꯨꯊꯨꯞꯇꯤ 9ꯅꯤ ꯑꯗꯨꯃꯛ ꯇꯤꯔꯒ ꯃꯌꯥꯅ ꯃꯃꯩꯕꯨ ꯆꯤꯛꯇꯕ ꯑꯃ ꯊꯣꯛꯂꯛꯏꯁꯦ ꯃꯁꯤꯁꯨ ꯁꯛꯂꯣꯟ ꯑꯃꯅꯤ ꯅꯍꯥꯟꯉꯩꯗꯤ ꯇꯨꯃꯤꯟꯅ ꯀꯗꯥꯏ ꯂꯩꯔꯨꯕꯅꯣ ꯈꯪꯗꯦ ꯍꯧꯖꯤꯛꯇ ꯊꯣꯛꯂꯛꯑꯦ ꯐꯤꯔꯥꯟ ꯃꯆꯨ ꯇꯔꯦꯠꯀꯤꯅꯦ ꯑꯗꯒꯤ ꯍꯟꯗꯛꯀꯤ ꯏꯟꯇ꯭ꯔꯤꯝ ꯀꯥꯎꯟꯁꯤꯜꯒꯤꯗꯨꯅꯦ ꯑꯗꯨꯗꯒꯤ ꯃꯥꯂꯦꯝ ꯄꯥꯐꯟꯅꯦ 3 ꯁꯨꯔꯦ ꯑꯗꯨꯗꯒꯤ ꯈꯥꯒꯦꯝꯕꯒꯤ ꯃꯇꯝꯗ ꯁꯤꯖꯤꯟꯅꯔꯝꯕ ꯐꯤꯔꯥꯜ ꯑꯃ ꯁꯅꯥ ꯀꯣꯅꯨꯡꯒꯤ ꯒꯦꯠꯀꯤ ꯌꯦꯠꯂꯣꯝ ꯌꯦꯛꯑꯒ ꯊꯦꯛꯑꯒ ꯊꯝꯕꯤꯕꯁꯤꯅ ꯀꯔꯤ ꯍꯥꯏꯅꯣ ꯑꯩꯈꯣꯏ ꯂꯥꯏꯔꯤꯛꯇꯤ ꯇꯝꯃꯤ ꯂꯥꯏꯁꯨ ꯈꯪꯗꯕꯗ ꯑꯣꯏꯅ ꯑꯩꯈꯣꯏ ꯀꯅꯥꯝꯇ ꯊꯤꯅꯗ꯭ꯔꯦ ꯑꯗꯨꯅ ꯃꯔꯝ ꯑꯣꯏꯔꯒ ꯉꯁꯤ ꯍꯧꯔꯛꯐꯝ ꯈꯪꯗꯕꯗꯒꯤ ꯑꯩꯒꯤꯅ ꯇꯥꯟꯅꯔꯛꯄꯅꯤ ꯍꯧꯔꯛꯐꯝꯗꯤ ꯈꯣꯟꯊꯣꯛꯐꯝ ꯍꯥꯏꯕ ꯑꯃ ꯈꯨꯟꯗꯥꯐꯝ ꯍꯥꯏꯕ ꯑꯃ ꯑꯗꯒꯤ ꯈꯨꯝꯐꯝꯂꯦꯟ ꯍꯥꯏꯕ ꯑꯃ ꯁꯨꯃꯥꯏꯅ ꯂꯩꯔꯤꯕ ꯄꯣꯠꯁꯤꯒꯤ ꯃꯅꯨꯡꯁꯤꯗ ꯂꯣꯏꯅ ꯂꯩꯅꯕ ꯉꯥꯛꯇꯅꯤ ꯃꯈꯣꯏꯁꯨ ꯑꯩꯈꯣꯏꯅꯤ ꯑꯩꯈꯣꯏꯁꯨ ꯃꯈꯣꯏꯅꯤ ꯏꯁꯥꯒꯤ ꯏꯁꯥꯅꯤ ꯑꯗꯨ ꯑꯣꯏꯇꯥꯔꯗꯤ ꯀꯩꯗꯧꯕ ꯇꯥꯏ ꯏꯃꯨꯡ ꯑꯃꯗ ꯃꯆꯥ ꯅꯤꯉꯣꯜ ꯄꯤꯕ ꯂꯩꯔꯦ ꯑꯗꯨꯒꯨꯝꯕ ꯅꯤꯉꯣꯜꯁꯤꯡꯗꯣ ꯃꯌꯨꯝ ꯄꯥꯟꯈ꯭ꯔꯦ ꯑꯇꯣꯞꯄ ꯁꯥꯒꯩ ꯑꯃꯗ ꯑꯗꯨꯒꯨꯝꯕ ꯄꯤꯕꯥꯁꯤꯡꯗꯣ ꯍꯤꯡꯒꯣꯜ ꯂꯩꯕ ꯆꯟꯗꯕꯅꯤꯅ ꯑꯇꯣꯞꯄ ꯑꯃꯗ ꯂꯩꯕꯥꯛ ꯑꯃꯗ ꯈꯨꯟꯗꯥꯈ꯭ꯔꯦ ꯑꯗꯨ ꯃꯣꯏꯒꯤ ꯍꯧꯔꯛꯐꯝꯅꯦ ꯆꯪꯉꯛꯄꯗꯗꯤ ꯑꯩꯈꯣꯏ ꯃꯣꯏꯕꯨ ꯕꯦꯕꯥꯔ ꯇꯧꯒꯅꯤ ꯑꯗꯨꯒ ꯃꯣꯏꯒꯤ ꯍꯧꯔꯛꯐꯝꯅꯦꯅ ꯍꯥꯏꯕ ꯅꯠꯇꯅ ꯑꯩꯈꯣꯏꯒꯤ ꯂꯝ ꯁꯔꯨꯛ ꯄꯤꯌꯨ ꯍꯥꯏꯕꯗꯨꯗꯤ ꯃꯇꯝꯁꯤꯗ ꯆꯠꯅꯔꯔꯣꯏ ꯏꯄꯥꯅ ꯏꯄꯨꯅ ꯌꯥꯠꯂꯝꯕ ꯀꯌꯥꯠꯀꯤ ꯃꯇꯨꯡ ꯏꯟꯅ ꯑꯗꯨꯅ ꯂꯥꯏꯐꯝꯁꯤꯒꯤ ꯃꯇꯥꯡꯗ ꯄꯜꯂꯤꯕ ꯋꯥꯐꯝꯁꯤ ꯈꯤꯇꯪꯗꯤ ꯐꯩꯗꯣꯛꯑꯦ ꯑꯗꯨꯕꯨ ꯂꯩꯉꯥꯛꯂꯣꯟꯒꯤ ꯃꯇꯥꯡ ꯂꯥꯛꯄ ꯇꯥꯔꯒꯗꯤ ꯃꯁꯤꯗꯒꯤ ꯋꯥꯐꯝꯁꯤꯗ ꯐꯤꯔꯥꯟ ꯃꯥꯂꯦꯝ ꯄꯥꯐꯟꯅꯦ ꯃꯆꯨ ꯇꯔꯦꯠꯅꯦ ꯃꯆꯨ ꯇꯔꯦꯠꯁꯤꯅ ꯄ꯭ꯔꯖꯥ ꯔꯥꯖꯅꯤ ꯃꯥꯂꯦꯝ ꯐꯤꯔꯥꯟꯁꯤꯅ ꯑꯩꯈꯣꯏ ꯍꯧꯔꯛꯐꯝ ꯈꯨꯟꯊꯣꯛꯐꯝ 9ꯅꯤ ꯑꯗꯨꯒ ꯂꯣꯏꯅꯅ ꯏꯟꯇ꯭ꯔꯤꯝ ꯀꯥꯎꯟꯁꯤꯜꯒꯤ ꯍꯥꯏꯕꯁꯤꯗ ꯉꯁꯥꯏꯒꯤ ꯂꯩꯉꯥꯛꯂꯣꯟ ꯐꯥꯗꯧꯔꯤꯁꯦ
Yumbalo sung lining load and issue for Kangaba, Pale Muibi, Ima Leminesi, the Visa Wondo, Aduna Lengalun, Farga, Levax, Shem with the Wuni, Levax to Ibise, Ima will visit to Ibani, Shemus Ima will be, Shem with them, have open to Yam Arta Chenba Pabung Habiba Wapam Maches, it Nainabada, Aruba Wapam Kayama, Pop Tarakadaba Wapamoya, Yamazare Babu. Adigi Sareba Wari Mam, Sigimunda, Azuzi Aina Lagit, Torga, Levamatam, Tenar Wapam, Yamna Maru, Wapam Karadi, Kongba Maru, the whole Machimanao say, Masi, sing me sing na Mateminao High. Meitei u the Machimanao High, Machimanao High, Aduga, we are Latam Subas, Corilon, Subas in the Lando, Sanamai Pakanguni High. Hariba u Sibu. Nong Tarakanda, Jalurgadi Meitena, Line Lapanina Meitei Haukani, and the Marum Matom the Turgadi, I coin a lower season of Yanana, Konom by the Leriban, no Seiko Nipamana, Nong Tarakaji, the Jampana Makazi, Maraji, Hutu with the gay, Madugi Chaitana, Lamlongi, Yamgan Banata, Ketan Kakapado, Adeda, bus to with the bus to no Tayarna Makonzi, Sambanati, Hakshan, Nan Lagos of Kibani. Adubu. Maru, Tivadi Lidu Lon of the Mokonji Kaga, Ma Laiphamlel, Tadomaga, Machakibani. Moina Changashi, you come Chang Keda, Wakan the Lady Chunku, Haribani Pazina, Masapuk of the Amayui. Ninkulin, no say Hadan. Ninkulin Hadan. Ninkulin, Yoivani Paze, Mana, Meitei Mazana di Tampak Sida. Chamnal Hinjaba, Moina Dillam Kopna no Honor with a high like Jagas hair, Mukogilam Nena, Sergeant Nerga Pitoki. Pitoki Baduna Marmuraga, Aina Sakunda, Cheta Vamatamda, Kongba Maru Laiphamlel, Akpa Kubamjina Karaino, Adumagi areas in the Karaino, Tapu Hibada. Makogi, SDC, SDO Mamsina, Pukrisha, Masidigi, Mital Sama, no Pok Sama, Karzama, Wan Sama, Sigi, Aqua Sama, Mitachanilam, Laiphamlel Maru, Pukrisigi, Lamnimasi Sopiade, Loinana, Kongba Maru, Yehom Victorian Sigi, Yehom Maru, Mamsini, Mr. Lerimiba, Posini High, Aduga Ibimatam, the Yauruktre, Aduga Makoin and Womatam, the Sorsan Maharajna, Darbargi, Rekota, Tambiramiba, Kongba Maru, Torian Sigi, Yehom Maruni, Haidana, Dizapto Tambirami. Asimahining Aduga Lonana, Nasagi Nipasi, Makonka Sakre. Adugi Matunda, Basanda Kokuni Pamana, Lagi Laipauni Haidana, Huralona Yale, Numarini Sang Yale Hai. Aduga Utubanimita Askon Mandida Bompokai. Bompokairaga, mi Mangasigi, Ayamba, Mirumbi, Msui. Mirumbi to Sokudo, Bibung the lady, Angang to the Tashu the Benina, Macon the Bomjet Palaga, Tashu the Benina, Madisire, Mama to the Hingawi. Adugi record nothing on the lady. Aduna, Kongba Maru, Laiphamlel, the toning the Batodo, Angang Yamama, like Hibagi Matungina, Hariba Basanta, Sahib Hadana, Ma Sigi. Aduga. Usimangbi at the Haidana Lepak in Togi Pony, Len Tolaini had an Usimangbi at the Pukano Honor Pomatamda. Karnas away with a Wambringi, Saywal, Iboro, Wambringi, Mangairo, Dr. Sarat. Saran the Pukapivani. Pukapi say, Masu Longnum Sanki. Madam the Kongba Maru, himsatabi, not Tendagi, Kumtaraga, Torialapai behind the Gina, Pangai. Basti Kaitin Babula from the kilometer Tarani. Tarazi to Mina shortcut to Putoraga, Pangai de Gidi, Pankai and the public city of Saki. Sisu Mike and Rolam Hoy. As in a Marmo Erga, Lagi Wayan de Gi, Kunung the Pukalaga, Yang here in this are Sarga, Kunung the Changna, Kangla the Changna Honor, in Itolishan beyond the Toroga, Kangla Porbo, nothing with the Kangla Changa the Nauji, Bamole Gaiga, Kununga Taina Tanga, Tumotongana to read the Hijam Sarga. Hariba, young here and lady. Aduna Marmoerga, Kongba Maru Laiphamlel, Meager like a never says that. Me would Dilina, Name, Hyber, Toktan the live meaning of me, Hybergi, like Kanglolam, Pain of the son of Tore, Masisu, Mapumagin, Nondonko, and Lowy. Aduna, Kongba Maru, the whole Mibo was Dicana, no high target. Awang Kongru super Lamanai Kunda, Hanba, Sering Mapan, Tavan, no time moving, but Hariba Mapamsidi, Sheloi Lamai in the Kuntopo Chukidobuni.
इसिंगी इमाई थाना लेबो मतंदा खुंदोबो याद्रे अदु कमाई तौने कोंगबा थेंदा हौरिबा उ निंगनांग कोरिबसे यालगा अखोय उंगाम ओइसि हायरखिबनि लायामना हायनबदा हौजिगी उ हौरिबा निंगनांग कोरिबसिना हाय ए आइदी मपुना थाबा मतम खोंलै तावन लेबनि आइदी चलपि याते हायबदिगी तेंबामगी मपु कौरेरगा वारी ओताई सानबदगी हायरिबा तेंबापुना ए निंगनांग कोरिबा नंग खुंथोप चलो नंगी नौनरे सिंगनब थानमो हायदना वारी मतौनै हायदना नोंग्रेंदा लेबा समू को अहल मनि गोंद वारी तोबिरमे आई लारी ओइना फंगबा नते चिंथांग वारी ओइना फंगबनि अदुना मरम ओइरगा कोंगबा मरुदा हौरिबा उसे अहाबगी हौरबा उना उंगाम ओइगिबदुना निंगनांग कोरिबा कौई लायामना तोंगगा पोंग ओइना तोंग चलगा नोमाइजिंदा खुंथोकिबनि अदुगा हौजिग लेहौरिबा उ मसिमराउसिति उनिंथौ कोरिबा कौई अदा मायामना यानगिबसि सनामहि निहाय पाखंग निहाय तौर पंगांग नांग मियोबगी खंगदे अदुबु लाई लेहौरिबा लागी खुदम चांगदम की मनुंगदा आइना निपा नुपी मपान थोंदा फी सेतबगी वा तारकदा वफम खरा हाइनिंग दबलै मरमदी इमेमेन उरबा पागी सक्तम पीगी सक्तम जे लेहौरिबा उस्ति याउरी मरमदी लागी थवन तवदा तसेंग तसेंग उरे आइदा नते मसैदा हांगांगदगी नुपी माइबी लाइतोंबी अमनसु उई अदगी नाइखोंग खुलेंदगी उई मखोइना सकलोनजिंदे लोइना निपा नुपीगी सक्तम उई अदुबु अखोइ नुंगदा लेबा पोनिना चिन थोक्तना लेबननि यामना लुबा हकपा लाइफमनि अदुमाइना उजिनाउसि लौई असिदंगा हाइनिंगी अदुगा लोइनाना अखोइ मतम खुदिंगमक्ता लेबाक्सि इंगना तपना लेननबगी यामना पुंगनिंग खोइदाना लेननबगी दमक्ता नंगना नंगनी आइना आइनी माना मानी हाइबसे हौरपम खंगना लेननबगी वायन थौदादि ngसागी इमा लेमेंगी सकलम लौबुदो मदुमाइ तौरेरगा अमतंग तासन बिरगदी तंगबार मसे मपुंग मरै फाना अखोइ हिंगनगदो माले पाबुंग अखोइना सुम ताजाबदा कोंगबा मरु लाइफमलेंदा खोगी सगोल संग अमा साबगी वाफम अमा ताजागी कमायना तौबनो मसाइबे मे यामना नुवाइबो वफमने मसिदी यामना तंगाइ फत्रबो वफमने करमायना तौबनो हाइ तारगदी हंदकी मियामना उरिबा सगोन सगोन हाइर मखोंग मरि पाबे सगोनसे असि नत्ते नुंगदा लेरमिसिदी सा हक्चांगसि कोनबा सगोल हाइबने अदना सगोन संग हाइबसि करिगिनो मार्जिंगी सगोन संगदा तेंबामगी मपु नोपो अपानबा अमाइना सिन हाइबना अंगांग ओइना सायोलगा लाई सायोलरगा मार्जिन जी मचा पोक्ते मचा पोक्तबा लमाइ इवेंट हौसिगी मचा पोक्तबा सिदा मचा ओइना योना सिनै मार्जिना अदु माना मचा ओइन योए अंगांग सिगी ममिंगदी तोलोंग खोंबा कौई तोलोंग खोंबा कौरे हायरगा महाक्सी योगपा मतमदा करमाइना तौगे हाइबदमो तोलोंग खोंबसिना कोचेन चेना संजय संबा ngमकपा मतम सहिदा कौब्रु सरोइना कौब्रु लाइसिगी सरोइ म्यामसिना सा तालपा मतमदा मार्जिनगी काद मई वाइगरे तोलोंग खोंबना हाय पाइ चाइसि नाउसिंग अखोइगी इपन पंथौगी लमदा मई वाइरे सिकनबियु हाइबदिदा ए अंगांग नंगी नोआलो पोंते अखोइना तोइसिन यागदोने यामना थौइ वावैना तौदगी तोलोंग खोंबना साउदना मयामसे फादना फुदना चाइना तौदि काइना चेनग्रे अदु कौब्रु तमुरे समाइ तौदना मार्जिनगी मचा निपादना खोइ म्यामदा खुदोंग थिबा पीरे हाइबगी अदु मुवाला कुदिगी कौब्रु सरोइ वारिसि टेंजलगा कौब्रु सरोइ हुफुमाथोय थांजिंग सरोइ हुफुमाथोय वांब्रेन सरोइ हुफुमाथोय सरोइ हुफुमाथोय अहुम सरोइ अहुमजिगी कौब्रुने थांजिंगने वांब्रेने तौरेरगा मखोइ मार्जिनदे थेंनबलाय अदुगा कौब्रुगी दिदी कनाना लंजिंग ओइगे हाइबदा कौब्रुना योखिबा मचानुपी नुंथेल लेमना ओइ मसी पुना मसिंग दे थेंनरगा लाकुदगी नुंथेल लेमगा तोलोंग खोंबगा अनिसि मायोंना लंबा तोनो मतमदा तोलोंग खोंबना लाक्सरपदगी नुंथेल लेमसे मागी जगा तुम चंगजरे चंगजब मतमदा लायामसिना आइरे फारे अदुदी नसी लोजिंग लोया लाक्पा हैना तोलोंग खोंबदा ममिंग अमा थोलसी हैना थोलकी अदुमाइना लेगी सगोन संग साबगी मतंगसी अदुबु सगोन संगी सारकपगी सानबी मतंगदा मियामदे इवा इनिना थोजी करमाइ थोखिबनो हाइबदा सही चामगी मनुंगदा अमुक्तंग ताबा
Soli Singaniga, Tharaga Marida, Kongba Thong Farba Sajibul Kun Punba Numise Nomajin Numita. Adugi Numita Tabasi, the Kongba Maru, if Dogi Numi Laiton Numita. And he should pull up Pana with the gay, Uribo Leva, Alimo, Omo Machang, Maibo, Werega, Ukane, and the Saname Temple, Hirikone, Torega, Miam Prajasi, Toga, Kongba Thong Parki, Soli Singanita Marida, Torella Pavita. Adu Tramada Pamban Pange, Taratarukta. Lam to Siang Bahor Gazi, the Tara Teresa Pumatanda, Kubi Koira, Pairaga, Lando with the Sari. Lando with the Sari, Lando Kaga, Lemen Kaga, and Niki Lemen Kaga Savani. Lemen Kaga Sari say, Ta Magi watching Punima, the Tenavani, and the Ta Humari Lemma Moi Pagre, Kojima Kotoki Yunganda, Koira Lermi. Koira Humlerm say, Lepa. Maiba, Chilaita, Nito, Maiba, Kulaita, Hibagi Matanda, Chimbung Wahina, Lagi Paujeluina, Kari Harame, Ninto, Lepa, Ninto, Sigi, the Lepa Ninto, Hibama, Lepa Maiba, Hibama, and Ninto, Maiba, Chilaita, Hibamle, Adugi Matungina, Koira, Homse Amana Lepa Ninto, the Pigadoni, Amana Yek Tariki or Gadoni, Amana Lepaki Mapu, the Pigadoni, Hibagi Polum Pange. Pangapatagi, Lepaning Tauda, Pinanaba, Lepaning Tausikanano take the Birin oil. Birinjilla Pinaba, Magi Masimino, Maru Pangsing, Loinamutai Pauhai, Adu Masala Kidre, Aduga, Lepangu Pudicanano, in Table Shambani, Hyden Tauti, in Table Shambasina, Kongba Maru, Kongba Maru, the Salibu Lambisi, Honanaba Laki, Sajibutada, Adugi Lapuni with the inning Taudaina, Paudam Jaraga. In told the Koira Matame. At the beginning, Taunamo, Koira Malotoga, Yek Tariki, and English in the Birme. As you might not on one lucky Besina, Adugi Koira do, Adu in Tauna, Amapure, I on the machine of Birme Yek Tariki. Adu Labung de Tami, Adu Matangi Konglegi Matungina, Haina Hobomaram Tariat, Lain Hobomaram Tariat, Atumba Sinbayakwa Akava, Apaquarian Vana, Mahau Tariat, Loinana, Tumba, Korek, Torerga, Lehora Torga. Koira Torga, Koira Dugatorga, Iram Taretagi, Kaputna, Isumne, Kaputne, Iputne, Isene, Ipane, Ikomne, Hidene, Teresi, single Lorega, Tosi Pamumatanda, Kangla Sagi Mayadi Kabate, Lotona Bina, Madui Tony Bedigi, Taragi Sesuna, Lotona Vena Bugitorum do, in Toli Chamber Madugi, Kangla Sagi Mayadi Kabate, Lotoki. Sumaitona, Kotaki Angang Pose, Mayam Laki Adubu, Telema, Tamsi in a powder, but Katang Ware, Aduga Luinam, our Pasisu, Mayam the Timinarga, Kaminarga, Luiner, quick coming of a palmy. Sagol Sangje, Sarabo, Saduro, Sagon Sangi Matanse, Masagi Koirazi, Pihi Matuina, Lebak Nintosina Laga, the Sagon and Jisaga. Adubo, Nintau, Lebak Nintau or Riva Birena, Kongba Maru is Sagon. Margin the Sagon Sang Sabagi Mota, Hangang Sinda, Sagola Masarga Tamure. Sari was Sagon City, Lanshani. Lanshaw never the land tuition. I in a Kanga Havanati, Mapumagin on Donkon Havani, Aduga, Kavurugi, Kongba Maru the Sagadi, margin the Sagon Sang Oina, like a dobuni. Aduda Tolo Komba, Sagon Gadoni. Aduga, Handaki Sagon, Havase, Haksangal, Loinava Sagon, Aduga, Nungdal lady was a word over Nina. Adugo Sagon Sangdo Masakanga, Lepaki Amaiva, Maibi, Lepa Akanga Puno, Tanaraga, Sagon Sanjisarga, Lepaki Ingani, Haina, Mina Tapirame. I got Sagon Sanavamatam the Zoo, Panatare, Lepa Sanavani. Lagi Matam the Zoo, Sagon Kanji Sanavada, Adugi Matam the Zoo, High Visida, Panjirman Canano, Pangakun Canano. Lakumatanda, Kori Havan and Nakal the Pangakuni. At the Nakalamada margin of Panjin. Panjelisiga Koribaga and his pulli Pundabra. Natra Kamaitono, have you say, Lining on the lady bar, Puyalatam Subu Kambun Masiti in the beginning. Madu Kumna Name Matota. Aduna Maramaraga, Tangai Padana, Sagon Sangse, Kongba Maruda, like from the Sadri, Masiti Tangai Padana Sabam to it. Hiding Haven. Ozangasi RK production ga unabagi tanjaje lobira kanda miyam de beginning ba paujalam tabi. Ngasi RK production unabi tanjaji laujaraga hogi lakliba April gi tang 3 ta Kongba Maru Laiphamlel da pangthok riba ira thoni thoram sida
ꯏꯔꯤꯁꯥ ꯈ꯭ꯋꯥꯏ ꯄꯨꯝꯅꯃꯛꯅ ꯂꯦꯡꯕꯤꯔꯛꯂꯒ ꯁꯤꯒꯤ ꯂꯥꯏꯒꯤ ꯊꯧꯔꯝꯁꯤ ꯃꯄꯨꯡ ꯐꯥꯅ ꯁꯔꯨꯛ ꯌꯥꯕꯤꯌꯨ ꯍꯥꯏꯕ ꯋꯥꯐꯝꯗꯨ ꯑꯩ ꯃꯤꯌꯥꯝꯗ ꯊꯝꯖꯅꯤꯡꯉꯤ ꯂꯣꯏꯅꯅ ꯑꯩꯈꯣꯏꯒꯤ ꯑꯍꯜ ꯏꯕꯨꯡꯉꯣꯅ ꯂꯥꯏꯒꯤ ꯃꯇꯤꯛ ꯃꯒꯨꯟ ꯃꯌꯥꯝ ꯍꯥꯏꯕꯤꯈ꯭ꯔꯕ ꯊꯝꯕꯤꯈ꯭ꯔꯕ ꯃꯇꯨꯡꯗ ꯑꯩꯒꯤ ꯄꯨꯟꯁꯤꯗ ꯊꯦꯡꯅꯔꯛꯄ ꯑꯦꯛꯁꯄꯤꯔꯤꯌꯦꯟꯁ ꯑꯩ ꯃꯃꯥꯡꯒꯤ ꯚꯤꯗꯤꯑꯣ ꯑꯃꯗꯁꯨ ꯍꯥꯏꯖꯈ꯭ꯔꯕꯅꯤ ꯇꯁꯦꯡꯅ ꯃꯁꯤꯗ ꯃꯆꯥ ꯙꯥꯔ ꯅꯤꯕꯗ ꯃꯆꯥ ꯐꯪꯖꯩ ꯍꯥꯏꯕꯁꯤ ꯑꯩ ꯏꯁꯥꯃꯛ ꯃꯁꯤ 2002ꯗꯒꯤꯅ 2005 ꯐꯥꯎꯕꯒꯤ ꯃꯅꯨꯡꯁꯤꯗ ꯊꯦꯡꯅꯕ ꯑꯦꯛꯁꯄꯤꯔꯤꯌꯦꯟꯁꯇ ꯑꯩꯈꯣꯏ ꯏꯌꯥꯝꯕ ꯑꯃ ꯆꯍꯤ 10ꯒ ꯃꯔꯤ ꯃꯆꯥ ꯎꯈꯤꯗ꯭ꯔꯕ ꯈꯨꯟꯗ꯭ꯔꯥꯛꯄꯝꯒꯤ ꯃꯥꯏꯕꯝ ꯁꯨꯃꯦꯟꯁꯤ ꯂꯥꯏꯒꯤ ꯊꯧꯔꯝ ꯇꯧꯃꯤꯟꯅꯕ ꯃꯇꯝꯗꯨꯗ ꯃꯥꯁꯤ ꯑꯉꯥꯡ ꯎꯅꯈꯤ ꯑꯩꯈꯣꯏ ꯃꯥꯃꯅ ꯑꯗꯨꯒꯤ ꯑꯉꯥꯡ ꯎꯅꯕꯒꯤ ꯊꯧꯔꯝ ꯑꯩꯈꯣꯏ ꯂꯥꯏꯁꯣꯟ ꯇꯤꯟꯁꯣꯟꯁꯤ ꯑꯩꯈꯣꯏꯒꯤ ꯀꯣꯡꯕ ꯑꯩꯈꯣꯏ ꯏꯀꯣꯝꯁꯤꯗ ꯌꯥꯝ ꯑꯊꯦꯡꯕ ꯃꯇꯝꯗ ꯕꯥꯔꯣ ꯃꯇꯨꯡꯗ ꯄꯥꯡꯊꯣꯛꯈꯤꯕꯅꯤ ꯑꯩꯅ ꯈꯪꯍꯧꯕꯗ ꯑꯗꯨꯃꯥꯏꯅ ꯐꯪꯈꯤꯕ ꯂꯩ ꯑꯗꯨꯅ ꯃꯁꯤꯒꯤ ꯑꯩꯈꯣꯏ ꯀꯣꯡꯕ ꯂꯥꯏꯐꯝꯁꯤ ꯌꯥꯝꯅ ꯃꯔꯨꯑꯣꯏꯕ ꯑꯗꯨꯒ ꯑꯩꯈꯣꯏꯒꯤ ꯃꯩꯇꯩ ꯈꯨꯟꯅꯥꯏꯒꯤꯁꯨ ꯌꯥꯝꯅ ꯏꯇꯤꯍꯥꯁꯀ ꯁꯥꯒꯣꯟꯅꯔ ꯂꯥꯛꯄ ꯂꯥꯏꯐꯝꯅꯤꯅ ꯑꯩꯈꯣꯏ ꯄꯨꯟꯅ ꯁꯦꯝꯒꯠ ꯁꯥꯒꯠꯅꯤꯡꯕꯒꯤ ꯑꯄꯥꯝꯕꯁꯨ ꯑꯩ ꯐꯥꯎꯖꯩ ꯂꯣꯏꯅꯅ ꯑꯩꯈꯣꯏꯒꯤ ꯀꯣꯡꯕ ꯇꯨꯔꯦꯟ ꯍꯥꯏꯅ ꯑꯩꯈꯣꯏꯅ ꯍꯧꯖꯤꯛ ꯍꯥꯏꯅꯔꯤꯕ ꯀꯣꯡꯕ ꯇꯨꯔꯦꯟꯒꯤ ꯏꯍꯧꯐꯝꯁꯦ ꯑꯩꯈꯣꯏ ꯀꯣꯡꯕ ꯃꯔꯨꯁꯤꯗ ꯍꯧꯕꯅꯤꯅ ꯃꯁꯤ ꯑꯁꯨꯛꯀꯤ ꯃꯇꯤꯛ ꯃꯁꯤꯒꯤ ꯀꯦꯁꯃꯦꯟ ꯑꯦꯔꯤꯌꯥꯁꯤꯡꯁꯤ ꯌꯣꯛꯈꯠꯂꯒ ꯆꯍꯤ ꯆꯨꯞꯄ ꯑꯩꯈꯣꯏꯒꯤ ꯏꯁꯤꯡꯁꯤꯒꯤ ꯑꯗꯨꯝ ꯆꯦꯜꯍꯟꯅꯕ ꯍꯣꯠꯅꯕꯒꯤ ꯊꯧꯗꯥꯡꯁꯤꯡꯁꯤ ꯑꯩꯈꯣꯏ ꯄꯨꯟꯅ ꯂꯧꯈꯠꯃꯤꯟꯅꯕ ꯌꯥꯕ ꯃꯐꯝ ꯑꯃꯅꯤ ꯍꯥꯏꯕꯁꯨ ꯑꯩ ꯃꯤꯌꯥꯝꯗ ꯊꯝꯖꯅꯤꯡꯉꯤ ꯑꯃꯨꯛꯀ ꯍꯟꯅ ꯃꯤꯌꯥꯝ ꯄꯨꯝꯅꯃꯛꯅ ꯂꯥꯛꯂꯤꯕ ꯑꯦꯄ꯭ꯔꯤꯜꯒꯤ ꯇꯥꯡ 6ꯁꯤ ꯂꯦꯡꯕꯤꯔꯛꯂꯒ ꯂꯥꯏ ꯈꯨꯔꯨꯝꯕꯒꯤ ꯊꯧꯔꯝꯁꯤ ꯁꯔꯨꯛ ꯌꯥꯕꯤꯌꯨ ꯍꯥꯏꯕ ꯋꯥꯐꯝꯗꯨ ꯊꯝꯖꯩ ꯑꯩꯈꯣꯏꯒꯤ ꯀꯣꯡꯕ ꯃꯔꯨꯁꯦ ꯃꯇꯝ ꯑꯃꯗ ꯑꯩꯈꯣꯏꯅ ꯑꯉꯥꯡ ꯑꯣꯏꯔꯤꯉꯩ ꯃꯇꯝꯗ ꯃꯁꯤꯒꯤ ꯐꯖꯕꯁꯦ ꯍꯧꯖꯤꯛꯇꯤ ꯎꯕ ꯐꯪꯗ꯭ꯔꯦ ꯑꯗꯨꯗꯤ ꯀꯔꯤꯅꯣ ꯍꯥꯏꯇꯥꯔꯒꯗꯤ ꯑꯩꯈꯣꯏꯅ ꯀꯣꯡꯕ ꯃꯔꯨꯁꯤꯗꯒꯤ ꯂꯥꯛꯄ ꯏꯁꯤꯡꯁꯤꯅ ꯑꯗꯨꯝ ꯇꯠꯇꯅ ꯑꯗꯨꯝ ꯆꯦꯜꯂꯒ ꯂꯩꯔꯝꯕꯅꯤ ꯑꯗꯨꯒꯤ ꯃꯇꯝꯗꯨꯗ ꯑꯩꯈꯣꯏꯁꯦ ꯃꯇꯝꯗꯨꯗ ꯀꯣꯡꯕ ꯃꯔꯨꯒꯤ ꯐꯖꯕꯁꯦ ꯃꯥꯂꯩ ꯄꯔꯦꯡ ꯑꯃ ꯍꯧꯔꯝꯃꯤ ꯃꯇꯝꯗꯨꯗ ꯍꯥꯏꯗꯤ ꯍꯩ ꯔꯥꯅ ꯄꯤꯛ ꯊꯜꯂꯝꯃꯤ ꯑꯗꯨꯕꯨ ꯍꯧꯖꯤꯛꯇꯤ ꯃꯗꯨꯒꯤ ꯐꯖꯕ ꯃꯌꯥꯝꯗꯨ ꯁꯤ ꯅꯥꯟꯅ ꯂꯣꯏꯅ ꯃꯥꯡꯈ꯭ꯔꯦ ꯑꯗꯨꯅ ꯍꯧꯖꯤꯛꯁꯨ ꯑꯩꯈꯣꯏꯅ ꯁꯦꯝꯒꯠꯅꯤꯡꯕ ꯇꯧꯅꯤꯡꯕ ꯃꯌꯥꯝꯁꯤꯡꯁꯦ ꯑꯩꯈꯣꯏ ꯋꯥꯈꯜꯗꯗꯤ ꯂꯩ ꯊꯕꯛ ꯑꯣꯏꯅ ꯄꯥꯡꯊꯣꯛꯄ ꯃꯇꯝꯗꯗꯤ ꯍꯧꯖꯤꯛꯁꯦ ꯈꯤꯇꯪ ꯂꯨꯕ ꯈꯔ ꯂꯩꯕ ꯑꯗꯨꯅ ꯃꯔꯝ ꯑꯣꯏꯔꯒ ꯑꯩꯈꯣꯏꯅ ꯌꯥꯔꯒꯗꯤ ꯑꯩꯈꯣꯏꯒꯤ ꯂꯩꯔꯤꯕ ꯃꯩꯇꯩꯒꯤ ꯏꯆꯤꯟ ꯏꯅꯥꯎꯁꯤꯡ ꯑꯗꯨꯒ ꯑꯩꯈꯣꯏꯒꯤ ꯂꯩꯔꯤꯕ ꯁꯪꯁꯊꯥꯟ ꯃꯌꯥꯝꯁꯤꯡꯁꯤꯅ ꯄꯨꯟꯁꯤꯜꯂꯒ ꯂꯩꯔꯤꯕ ꯂꯥꯏꯐꯝꯂꯦꯟꯁꯤꯡꯁꯤꯗꯤ ꯇꯁꯦꯡꯅ ꯑꯩꯈꯣꯏ ꯃꯩꯇꯩꯒꯤ ꯑꯣꯏꯕ ꯃꯁꯤ ꯄ꯭ꯔꯤꯖꯥꯕ ꯇꯧꯔ ꯊꯝꯕ ꯃꯇꯝꯗ ꯑꯩꯈꯣꯏꯁꯦ ꯏꯔꯝꯗꯝꯁꯦ ꯑꯍꯣꯡꯕ ꯑꯃ ꯂꯥꯛꯀꯗ꯭ꯔꯥ ꯍꯥꯏꯕꯒꯤ ꯋꯥꯈꯜꯂꯣꯟꯗ ꯑꯩ ꯂꯩꯖꯩ ꯃꯔꯝꯗꯤ ꯀꯔꯤꯒꯤꯗꯃꯛꯇꯅோ ꯍꯥꯏꯇꯥꯔꯒꯗꯤ ꯁꯤꯒꯨꯝꯕ ꯂꯥꯏꯒꯤ ꯑꯣꯏꯔꯤꯕ ꯂꯥꯏꯐꯝꯂꯦꯟꯁꯤꯡꯁꯤ ꯑꯩꯈꯣꯏꯅ ꯐꯖꯅ ꯄ꯭ꯔꯤꯖꯥꯕ ꯇꯧꯗꯕ ꯃꯇꯝꯗ ꯑꯩꯈꯣꯏꯁꯦ ꯃꯤꯅ ꯃꯁꯛ ꯈꯪꯗꯕꯗꯨ ꯑꯣꯏꯔꯛꯑꯦ ꯑꯗꯨꯅ ꯃꯁꯤ ꯑꯩꯈꯣꯏꯒꯤ ꯃꯩꯇꯩꯒꯤ ꯇꯁꯦꯡꯅ ꯁꯛ ꯇꯥꯛꯀꯦ ꯍꯥꯏꯇꯥꯔꯒꯗꯤ ꯁꯤꯒꯨꯝꯕ ꯂꯩꯔꯝꯂꯤꯕ ꯏꯄꯥ ꯏꯄꯨꯅ ꯊꯝꯕꯤꯔꯤꯕꯁꯤꯡꯁꯦ ꯐꯖꯅ ꯌꯣꯛꯈꯠꯄꯤꯔꯒ ꯃꯁꯥ ꯅꯥꯟꯅ ꯊꯝꯕ ꯃꯇꯝꯗ ꯑꯩꯈꯣꯏꯁꯦ ꯏꯔꯝꯗꯝ ꯑꯁꯤ ꯑꯍꯣꯡꯕ ꯑꯃ ꯑꯗꯒꯤ ꯍꯥꯟꯅ ꯂꯩꯔꯝꯕ ꯋꯥꯈꯜꯂꯣꯟꯗꯨꯁꯨ ꯑꯍꯣꯡꯕ ꯑꯃ ꯂꯥꯛꯀꯅꯤ ꯍꯥꯏꯕꯁꯦ ꯑꯩ ꯈꯜꯂꯦ ꯑꯗꯨꯅ ꯌꯥꯔꯒꯗꯤ ꯑꯩꯈꯣꯏꯒꯤ ꯏꯔꯝꯗꯝꯁꯤꯗ ꯂꯩꯕꯤꯕ ꯑꯩꯈꯣꯏꯒꯤ ꯏꯔꯩꯆꯥꯁꯤꯡꯁꯤꯅ ꯂꯥꯛꯂꯤꯕ ꯗꯦꯠ ꯑꯦꯄ꯭ꯔꯤꯜꯒꯤ 6ꯁꯤꯗꯤ ꯑꯩꯈꯣꯏ ꯃꯌꯥꯝ ꯍꯨꯞꯆꯜꯂꯒ ꯑꯀꯤ ꯑꯈꯪ ꯂꯩꯇꯅ ꯃꯔꯝꯗꯤ ꯂꯥꯏꯒꯤ ꯊꯧꯒꯜꯅꯤ ꯏꯁꯣꯔꯅ ꯑꯩꯈꯣꯏꯕꯨ ꯄ꯭ꯔꯣꯇꯦꯛꯁꯟ ꯇꯧꯕꯤꯒꯅꯤ ꯃꯁꯤꯗ ꯀꯤꯅꯤꯡꯉꯥꯏꯁꯨ ꯂꯩꯇꯦ ꯑꯩꯈꯣꯏꯅ ꯊꯨꯒꯠꯅꯤꯡꯉꯥꯏꯁꯨ ꯂꯩꯇꯦ ꯑꯩꯈꯣꯏꯅ ꯊꯧꯒꯜ ꯇꯧꯕ ꯃꯇꯝꯗ ꯏꯁꯣꯔ ꯃꯥꯅ ꯑꯩꯈꯣꯏꯕꯨ ꯉꯥꯛꯄꯤ ꯁꯦꯟꯕꯤꯒꯅꯤ ꯍꯥꯏꯕꯁꯤ ꯑꯩ ꯊꯥꯖꯩ ꯑꯗꯨꯅ ꯃꯁꯤꯗꯗꯤ ꯀꯤꯕ ꯊꯨꯒꯠꯄ ꯀꯔꯤꯝꯇ ꯂꯩꯇꯅ ꯑꯩꯈꯣꯏꯒꯤ ꯂꯥꯏꯐꯝꯁꯤꯡꯁꯤ ꯆꯪꯕ ꯃꯇꯝꯗ ꯑꯩꯈꯣꯏ ꯃꯀꯥ ꯂꯥꯝꯅ ꯊꯕꯛ ꯇꯧꯁꯤ ꯍꯥꯏꯕꯁꯦ ꯑꯩ ꯏꯆꯤꯟ ꯏꯅꯥꯎꯁꯤꯡꯗ ꯃꯁꯤꯒꯤ ꯄꯥꯎꯖꯦꯜꯁꯤ ꯄꯤꯅꯤꯡꯉꯤ ꯑꯗꯨꯒ ꯂꯥꯛꯀꯗꯧꯔꯤꯕ ꯁꯤꯗꯩꯗ ꯃꯥꯒꯤꯅꯤ ꯑꯩꯒꯤꯅꯤ ꯍꯥꯏꯕ ꯂꯩꯇꯅ ꯑꯩꯈꯣꯏ ꯄꯨꯝꯅꯃꯛꯅ ꯏꯔꯝꯗꯝꯁꯤꯗ ꯂꯩꯔꯤꯕ ꯂꯥꯏꯐꯝꯂꯦꯟꯁꯤꯡꯁꯦ ꯀꯟꯕꯗ ꯑꯩꯈꯣꯏ ꯄꯨꯝꯅꯃꯛꯅ ꯁꯔꯨꯛ ꯌꯥꯃꯤꯟꯅꯁꯤ ꯍꯥꯏꯕ ꯋꯥꯐꯝꯁꯦ ꯑꯔꯣꯏꯕꯗ ꯊꯝꯅꯤꯡꯉꯤ ꯂꯣꯏꯁꯤꯜꯂꯛꯄꯗ ꯚꯤꯗꯤꯑꯣꯁꯤꯕꯨ ꯃꯤꯠꯌꯦꯡ ꯇꯥꯕꯤꯔꯤꯕ ꯈꯨꯗꯤꯡꯃꯛꯅ ꯏꯁꯥꯒꯤ ꯋꯥꯈꯜꯂꯣꯟ ꯀꯃꯦꯟ ꯕꯣꯛꯁꯇ ꯊꯝꯕꯤꯔꯝꯃꯨ